ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 180ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤꯅꯤ꯫ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯑꯁꯨꯝꯅ ꯏꯟꯁꯄꯦꯛꯇꯔ ꯇꯌꯥꯏꯅ ꯏꯅꯥꯎꯕꯨ ꯋꯥꯍꯪ ꯄꯥꯎꯍꯪ ꯇꯧꯗꯨꯅ ꯃꯍꯥꯛ ꯀꯁꯇꯗꯤꯗ ꯊꯝꯈꯤꯔꯝꯃꯤ꯫ ꯃꯁꯤꯒꯤ ꯃꯈꯥ ꯇꯥꯔꯛꯄꯗ ꯄꯨꯂꯤꯁ ꯁ꯭ꯇꯦꯁꯟ ꯑꯗꯨꯗ, "ꯁꯔ, ꯁꯔ!" "ꯀꯩꯗꯧꯔꯦ ꯒꯥꯡꯃꯩ?" "ꯑꯁ, ꯁꯔ, ꯑꯩꯗꯤ ꯅꯍꯥꯟ ꯃꯈꯩ ꯃꯁꯤꯒꯤ ꯅꯨꯄꯥꯁꯤꯒꯤ ꯃꯥꯒꯤ ꯈꯨꯍꯥꯠꯇꯨꯗꯤ ꯑꯩꯗꯤ ꯀꯤꯕꯅ, ꯀꯤꯕꯅ, ꯑꯁ!" "ꯀꯩꯗꯧꯔꯦ ꯍꯥꯏꯅꯣ ꯒꯥꯡꯃꯩ? ꯑꯁꯤꯒꯨꯝꯕ ꯀꯌꯥ ꯊꯦꯡꯅꯔꯦ, ꯅꯣꯡꯃꯩ ꯀꯌꯥ ꯀꯥꯞꯅꯈ꯭ꯔꯦ, ꯑꯁꯤꯕ ꯀꯌꯥ ꯄꯨꯔꯛꯈ꯭ꯔꯦ꯫ ꯑꯗꯨꯗꯗꯤ ꯀꯔꯤꯝ ꯇꯧꯗ꯭ꯔꯒ ꯍꯟꯗꯛꯀꯤ ꯃꯇꯥꯡꯁꯤꯗ ꯅꯪꯅ ꯀꯤꯔꯤꯁꯤꯅ ꯀꯔꯤꯒꯤꯅꯣ?" "ꯁꯔ, ꯃꯥꯒꯤ ꯃꯑꯣꯡꯗꯨꯗꯤ, ꯑꯁ, ꯑꯍꯥꯟꯕ ꯅꯨꯄꯤ ꯑꯃ ꯍꯥꯠꯂꯝꯕꯗꯣ ꯑꯗꯨꯗꯤ ꯊꯣꯏꯅ ꯀꯤꯗꯦ ꯁꯔ꯫ ꯑꯅꯤꯁꯨꯕꯒꯤ ꯅꯨꯄꯤꯗꯨ ꯃꯥꯅ ꯃꯤꯒꯤ ꯃꯈꯨꯠꯇꯨꯕꯨ ꯃꯥꯅ ꯁꯤꯡꯖꯨ ꯁꯣꯏꯕꯗꯨꯅ ꯃꯀꯛ, ꯃꯀꯛ, ꯃꯀꯛ꯫ ꯑꯁ, ꯑꯩꯅ ꯍꯦꯛ ꯀꯔꯤ ꯀꯔꯤ ꯊꯤꯕꯗꯨꯗ ꯃꯀꯛ, ꯃꯀꯛ ꯂꯩꯔꯝꯕꯗꯣ ꯑꯩꯗꯤ ꯄꯥꯈꯠꯈꯤꯕꯅꯤꯅꯦ ꯁꯔ꯫ ꯑꯁ, ꯑꯩꯗꯤ ꯃꯤꯍꯨꯟꯁꯦ ꯅꯍꯥꯟ ꯃꯈꯩ ꯆꯤꯡꯒꯨꯝ ꯆꯤꯡꯉꯥꯡꯅꯗꯅ ꯂꯩꯕꯅꯦ ꯁꯔ꯫ ꯍꯧꯖꯤꯛꯇꯤ ꯈꯔ ꯐꯔꯦ ꯁꯔ꯫" "ꯍꯧꯖꯤꯛꯇꯤ ꯃꯍꯥꯛꯀꯤ ꯃꯔꯥꯜ ꯄꯨꯝꯅꯃꯛ ꯃꯍꯥꯛꯅ ꯌꯥꯖꯔꯦꯗꯅ꯫ ꯑꯗꯨꯕꯨ ꯑꯁꯤꯕꯅ ꯃꯥꯡꯖꯩ ꯍꯥꯏꯕꯗꯨꯅꯤ꯫ ꯑꯩꯈꯣꯏꯅ ꯃꯍꯥꯛꯄꯨ ꯀꯔꯤ ꯇꯧꯔꯨꯅꯤ? ꯃꯍꯥꯛꯅ ꯇꯧꯈꯤꯕ ꯊꯕꯛꯁꯤꯡ ꯑꯁꯤꯒꯤ ꯆꯥꯔꯖꯁꯦ ꯊꯥꯡꯒꯠꯂꯕ ꯃꯇꯨꯡꯗ ꯃꯇꯤꯛ ꯆꯥꯕ ꯆꯩꯔꯥꯛꯇꯨꯗꯤ ꯀꯣꯔꯠꯅ ꯄꯤꯔꯛꯄ ꯇꯥꯕꯅꯤꯅꯦ꯫" "ꯑꯗꯨꯒ ꯁꯔ, ꯑꯩꯅ ꯉꯔꯥꯡ ꯈꯪꯗꯕ ꯑꯃ ꯂꯩꯌꯦ ꯁꯔ꯫ ꯁꯔ ꯍꯣꯏꯅꯁꯨ ꯍꯥꯟꯅ ꯑꯩꯈꯣꯏꯗꯁꯨ ꯍꯥꯏꯗꯦ꯫ ꯑꯁꯤ ꯃꯤ ꯐꯥꯕ ꯆꯠꯀꯗꯣꯏꯅꯤ, ꯃꯤ ꯐꯥꯕ ꯆꯠꯀꯅꯤ ꯍꯥꯏꯔꯒ ꯆꯠꯂꯦ ꯁꯔ꯫ ꯑꯗꯨꯒ ꯁꯔ, ꯀꯔꯤꯅꯣ ꯃꯔꯥ ꯄꯩꯕꯤ ꯏꯕꯦꯇꯣꯟꯒꯤ ꯌꯨꯝꯗ ꯀꯔꯤꯅꯣ ꯃꯦꯗꯥꯝ ꯇꯝꯐꯥꯅ ꯃꯆꯥꯅꯨꯄꯤ ꯁꯥꯔꯒ ꯂꯩꯔꯝꯕꯗꯨꯕꯨ ꯁꯔ? ꯃꯦꯗꯥꯝ ꯇꯝꯐꯥꯁꯤꯗꯤ ꯁꯔ, ꯑꯁ, ꯍꯥꯟꯅ ꯗ꯭ꯔꯃꯥ ꯂꯤꯂꯥꯒ ꯌꯥꯝ ꯌꯥꯎꯔꯛꯄ꯭ꯔꯥ ꯈꯪꯗꯦꯗ꯫ ꯑꯁ, ꯐꯅꯦꯛ ꯑꯃꯒ ꯁꯦꯠꯂꯒ ꯃꯆꯥꯅꯨꯄꯤ ꯁꯥꯔꯒ ꯇꯤ ꯁꯥꯔꯠ ꯑꯃ ꯂꯤꯠꯂꯒ ꯂꯩꯔꯝꯕꯗꯨꯗꯤ, ꯑꯁ, ꯑꯩꯗꯤ ꯄꯨꯡꯉꯛ ꯉꯛꯈ꯭ꯔꯦ ꯁꯔ꯫ ꯑꯗꯨ ꯃꯃꯩꯊꯪꯗꯗꯤ, ꯑꯁ, ꯃꯥꯒꯤ ꯐꯅꯦꯛꯇꯣ ꯁꯠ ꯍꯥꯏꯗꯣꯛꯑꯒ ꯅꯣꯡꯃꯩ ꯐꯠ ꯂꯧꯊꯣꯔꯒ, ꯑꯁ, ꯊꯥꯡ ꯊꯥꯡ ꯍꯦꯛꯇ ꯀꯥꯞꯄꯤꯅꯦ꯫ ꯑꯁ, ꯃꯦꯗꯥꯝ ꯇꯝꯐꯥꯁꯤꯗꯤ ꯄꯨꯔꯥ, ꯃꯁꯤꯗꯤ ꯁꯥꯎꯠ ꯐꯤꯂꯝꯒꯤ ꯄꯨꯔꯥ ꯍꯤꯔꯣꯏꯟꯅꯤ ꯃꯥꯗꯤ꯫ ꯃꯈꯣꯡ ꯍꯥꯏꯗꯨ ꯊꯥꯡꯒꯠꯂꯒ, ꯑꯁ, ꯈꯥꯡꯕ ꯉꯝꯗꯦ꯫ ꯑꯁ, ꯅꯨꯄꯥꯗꯨ ꯃꯥꯗꯤ ꯁꯜꯂꯒ ꯇꯥꯕꯅꯤꯅꯦ ꯁꯔ꯫" "ꯃꯗꯨ ꯑꯩꯈꯣꯏꯒꯤ ꯄ꯭ꯂꯥꯟ꯫ ꯃꯥꯒ ꯑꯩꯒ ꯋꯥꯔꯤ ꯁꯥꯟꯅꯈ꯭ꯔ ꯃꯇꯨꯡꯗ ꯑꯌꯨꯛꯇ ꯃꯥꯅ ꯑꯩꯉꯣꯟꯗ ꯀꯣꯜ ꯇꯧꯔꯛꯏ꯫" "ꯇꯌꯥꯏ, ꯇꯌꯥꯏ꯫" "ꯀꯩꯗꯧꯔꯦ ꯇꯝꯕ? ꯀꯔꯤ ꯀꯔꯤ ꯄꯥꯎ ꯂꯩ?" "ꯇꯌꯥꯏ, ꯍꯧꯖꯤꯛꯀꯤ ꯃꯩꯔꯥ ꯄꯥꯏꯕꯤ ꯍꯥꯏꯕꯗꯣ, ꯑꯩꯅ ꯑꯩꯈꯣꯏ ꯁ꯭ꯋꯥꯏꯗ ꯂꯩꯕ ꯃꯩꯔꯥ ꯄꯥꯏꯕꯤꯁꯤꯡ ꯋꯥꯔꯤ ꯁꯥꯔꯦ꯫ ꯃꯈꯣꯏꯗ ꯋꯥꯔꯤ ꯁꯥꯕꯗꯒꯤ ꯅꯨꯄꯥ ꯑꯃ ꯈꯣꯡꯒꯣꯏꯅꯕ, ꯑꯗꯨꯒ ꯏꯀꯥꯏꯕ ꯄꯤꯕ ꯊꯧꯗꯣꯛ ꯑꯩꯈꯣꯏ ꯂꯩꯀꯥꯏꯁꯤꯗꯗꯤ ꯑꯃꯠꯇ ꯂꯩꯇꯦ ꯍꯥꯏ꯫ ꯑꯗꯨꯒ ꯑꯩꯈꯣꯏꯒꯤ ꯁꯤꯒꯤ ꯈꯨꯟ ꯊꯪꯅꯔꯤꯕ ꯃꯩꯔꯥ ꯄꯥꯏꯕꯤ ꯑꯃꯈꯛꯇꯤ, ꯃꯃꯤꯡꯅ ꯏꯕꯦꯇꯣꯟ ꯀꯧꯏ ꯍꯥꯏ꯫ ꯃꯈꯣꯏꯒꯤ ꯂꯩꯀꯥꯏꯗ ꯉꯁꯤꯗꯒꯤ ꯊꯥ 5-6ꯀꯤ ꯃꯃꯥꯡꯗ ꯊꯧꯗꯣꯛ ꯑꯃꯈꯛ ꯊꯣꯛꯈꯤ ꯍꯥꯏ꯫ ꯀꯔꯤ ꯊꯧꯗꯣꯛ ꯊꯣꯛꯏꯕ? ꯍꯧꯖꯤꯛꯀꯤ ꯃꯩꯔꯥ ꯄꯥꯏꯕꯤ ꯏꯕꯦꯇꯣꯟ ꯍꯥꯏꯕꯗꯣ, ꯃꯥꯒꯤ ꯂꯩꯀꯥꯏꯗꯨꯃꯛꯇꯗ ꯊꯣꯛꯈꯤꯕꯅꯤ ꯍꯥꯏ꯫ ꯅꯨꯄꯥ ꯑꯃꯈꯛꯅ ꯅꯨꯄꯤ ꯃꯆꯥ, ꯆꯍꯤ ꯁꯨꯗ꯭ꯔꯤꯕ ꯅꯨꯄꯤ ꯃꯆꯥ ꯑꯃꯈꯛ ꯄꯨꯈ꯭ꯔꯤꯗ ꯅꯝꯁꯤꯜꯂꯒ ꯏꯖꯠ ꯃꯥꯡꯍꯟꯅꯕ ꯍꯣꯠꯅꯔꯝꯃꯤ ꯍꯥꯏꯕ꯭ꯔꯥ ꯀꯩꯅꯣ꯫ ꯃꯗꯨꯗꯒꯤ ꯅꯨꯄꯥꯗꯨ ꯂꯩꯀꯥꯏ ꯃꯌꯥꯝꯅ ꯎꯔꯛꯄꯗꯒꯤ ꯃꯍꯥꯛ ꯃꯌꯥꯝ ꯃꯃꯥꯡꯗ ꯐꯨꯈꯤꯕ ꯆꯩꯈꯤꯕ ꯂꯩ ꯍꯥꯏ꯫ ꯃꯗꯨꯗ ꯅꯨꯄꯥꯗꯨꯅ ꯃꯍꯥꯛꯇꯤ ꯏꯖꯠ ꯃꯥꯡꯍꯟꯒꯦ ꯇꯧꯕ ꯅꯠꯇꯦ, ꯑꯉꯥꯡꯗꯨ ꯀꯟꯒꯦ ꯇꯧꯕꯅꯤ ꯍꯥꯏꯗꯨꯅ ꯃꯆꯤꯟ ꯊꯤꯕ ꯉꯥꯡꯉꯤ ꯍꯥꯏꯕ꯭ꯔꯥ? ꯃꯗꯨꯗꯒꯤ ꯑꯔꯥꯛ ꯑꯔꯥꯛꯄ ꯃꯤꯁꯤꯡꯅ ꯃꯥꯕꯨ ꯐꯨꯕ ꯆꯩꯕꯒꯤ ꯊꯕꯛ ꯊꯣꯛꯈꯤꯕꯖꯥꯠꯅꯤ꯫ ꯑꯗꯨꯕꯨ ꯃꯃꯩꯊꯪꯗ ꯅꯨꯄꯥꯗꯨ ꯅꯥꯟꯊꯣꯛꯈꯤ ꯍꯥꯏ꯫ ꯃꯇꯧ ꯀꯔꯝꯅ? ꯅꯨꯃꯤꯠꯇꯨ ꯊꯦꯡꯖꯤꯜꯂꯛꯄꯗꯒꯤ ꯂꯩꯀꯥꯏ ꯃꯌꯥꯝꯅ ꯐꯨꯕꯒ ꯃꯁꯥꯗꯨ ꯌꯥꯝꯅ ꯁꯣꯛꯄꯖꯥꯠꯅꯤ꯫ ꯃꯁꯥꯗꯨ ꯃꯌꯥꯝꯅ ꯐꯨꯕꯗꯒꯤ ꯁꯣꯛꯃꯟꯕꯗꯨꯗ ꯄꯨꯂꯤꯁꯇ ꯁꯤꯟꯅꯕꯗ ꯃꯁꯥꯗꯨ ꯁꯣꯛꯃꯜꯂꯕꯗꯤ ꯃꯗꯨꯒꯤ ꯗꯥꯏꯇ ꯂꯧꯕ ꯉꯝꯃꯣꯏ, ꯃꯗꯨ ꯄꯨꯂꯤꯁꯅ ꯁꯣꯏꯗꯅ ꯍꯥꯏꯔꯛꯀꯅꯤ ꯍꯥꯏꯗꯅ ꯃꯁꯥꯗꯨ ꯈꯔ ꯒ꯭ꯌꯥꯟ ꯇꯥꯔꯀꯥꯟꯗ ꯄꯨꯂꯤꯁꯀꯤ ꯃꯅꯥꯛꯇ ꯊꯤꯟꯒꯦ ꯍꯥꯏꯗꯅ ꯄꯨꯈ꯭ꯔꯤ ꯃꯄꯥꯟꯗꯨꯗ ꯍꯧꯕ ꯌꯣꯡꯆꯥꯛ ꯄꯥꯝꯕꯤ ꯑꯃꯒꯤ ꯃꯈꯣꯡꯗ ꯃꯥꯁꯦ ꯄꯨꯜꯂꯒ ꯊꯝꯃꯤ ꯍꯥꯏ꯫ ꯑꯗꯨꯒ ꯑꯁꯨꯝꯅ ꯄꯨꯜꯂꯒ ꯊꯝꯃꯤꯉꯩ ꯃꯇꯝꯗ ꯃꯊꯪ ꯅꯨꯃꯤꯠ ꯅꯣꯡꯉꯥꯜꯂꯝꯗꯥꯏꯗꯗꯤ ꯃꯥ ꯅꯥꯟꯊꯣꯛꯑꯒ ꯆꯠꯈꯤꯕꯅꯦ ꯍꯥꯏꯔꯤꯌꯦ꯫ ꯑꯣ, ꯑꯗꯨꯗꯤ ꯃꯥꯒꯤ ꯄꯨꯟꯁꯤꯗ ꯅꯨꯡꯉꯥꯏꯇꯕ ꯁꯤꯡꯅꯕ ꯁꯣꯏꯗꯅꯃꯛꯀꯤ ꯍꯥꯏꯔꯤꯕ ꯅꯨꯄꯥꯗꯣ ꯑꯣꯏꯔꯅꯤ꯫ ꯃꯍꯥꯛꯅ ꯅꯨꯄꯤꯒꯤ ꯂꯨꯆꯤꯡꯕꯤ, ꯑꯗꯨꯒ ꯃꯔꯥꯜ ꯂꯩꯇꯅ ꯃꯍꯥꯛꯄꯨ ꯃꯔꯥꯜ ꯄꯤꯁꯤꯜꯂꯦ ꯍꯥꯏꯕ, ꯃꯤꯌꯥꯝ ꯃꯃꯥꯡꯗ ꯃꯍꯥꯛꯄꯨ ꯈꯣꯡꯒꯣꯏꯅꯈꯤ ꯍꯥꯏꯔꯤꯕꯗꯣ ꯁꯣꯏꯗꯅ ꯆꯨꯝꯃꯅꯤ꯫ ꯐꯔꯦ, ꯑꯗꯨꯗꯤ ꯅꯪ ꯃꯗꯨꯒꯤ ꯗꯤꯇꯦꯜꯁꯇꯣ ꯂꯧꯔꯣ, ꯑꯗꯨꯒ ꯑꯩ ꯅꯉꯣꯟꯗ ꯋꯥ ꯍꯥꯏꯒꯦ꯫ ꯃꯐꯝ ꯑꯗꯨꯗ ꯅꯪ ꯃꯩꯔꯥ ꯄꯥꯏꯕꯤ ꯏꯕꯦꯇꯣꯟꯗꯨ ꯎꯅꯔꯣ꯫ ꯁꯣꯏꯗꯅꯃꯛꯀꯤ ꯃꯍꯥꯛ ꯍꯥꯠꯄ ꯂꯥꯛꯀꯅꯤ꯫ ꯑꯗꯨꯕꯨ ꯃꯍꯥꯛ ꯍꯥꯠꯄ ꯂꯥꯛꯀꯗꯧꯔꯦ ꯍꯥꯏꯕꯁꯦ ꯏꯕꯦꯇꯣꯟꯗꯗꯤ ꯍꯥꯏꯔꯨꯅꯨ꯫ ꯃꯔꯝꯗꯤ ꯃꯗꯨ ꯑꯩꯈꯣꯏꯒꯤ ꯄ꯭ꯂꯥꯟꯁꯦ ꯐꯦꯜ ꯑꯣꯏꯕ ꯌꯥꯏ꯫ ꯃꯍꯥꯛ ꯃꯁꯥꯅ ꯃꯍꯥꯛꯄꯨ ꯍꯥꯠꯀꯗꯧꯔꯦ ꯍꯥꯏꯔꯕꯗꯤ ꯄꯥꯈꯠꯄ, ꯑꯀꯤꯕ ꯂꯩꯈꯤꯕꯁꯨ ꯌꯥꯏ꯫ ꯑꯗꯨꯅ ꯃꯤ ꯑꯃ ꯂꯥꯛꯀꯅꯤ, ꯃꯤ ꯑꯗꯨ ꯁꯨꯞꯅꯇꯪꯒꯤ ꯐꯥꯅꯅꯕꯅꯤ ꯍꯥꯏꯔꯒ ꯃꯩꯔꯥ ꯄꯥꯏꯕꯤꯗꯨꯗ ꯅꯪ ꯋꯥꯔꯤ ꯁꯥꯔꯣ꯫ ꯑꯗꯨꯒꯅꯦ, ꯏꯃꯨꯡ ꯑꯗꯨꯗ ꯃꯆꯥꯅꯨꯄꯤ ꯁꯥꯔꯒ ꯂꯩꯒꯦ, ꯃꯤ ꯑꯗꯨ ꯐꯥꯕꯗ ꯁꯣꯏꯗꯅꯃꯛꯀꯤ ꯃꯗꯨꯅ ꯀꯥꯟꯅꯒꯅꯤ, ꯃꯇꯦꯡ ꯄꯥꯡꯒꯅꯤ ꯍꯥꯏꯗꯅ ꯃꯉꯣꯟꯗ ꯊꯦꯝꯃꯨ꯫ ꯅꯪ ꯃꯐꯝ ꯑꯗꯨꯗ ꯐꯤꯖꯝ ꯁꯦꯠꯂꯒ ꯃꯆꯥꯅꯨꯄꯤ ꯁꯥꯗꯨꯅ ꯂꯩꯌꯨ꯫ ꯑꯗꯨꯒ ꯀꯔꯤꯒꯨꯝꯕ ꯃꯈꯣꯏꯅ ꯋꯥꯔꯤ ꯁꯥꯟꯅꯔꯛꯂꯕꯁꯨ, ꯅꯪꯅ ꯇꯥꯕ ꯌꯥꯗꯦ ꯍꯥꯏꯔꯒꯁꯨ, ꯏꯃꯨꯡ ꯃꯅꯨꯡꯗ ꯊꯣꯡ ꯑꯗꯨ ꯍꯥꯡꯗꯣꯛꯂꯒ ꯇꯨꯃꯤꯟꯅ ꯊꯣꯡ ꯃꯔꯨꯝ ꯑꯗꯨꯗꯒꯤ ꯈꯨꯠꯂꯥꯏ ꯄꯥꯏꯗꯨꯅ ꯃꯍꯥꯛꯅ ꯀꯔꯤ ꯇꯧꯔꯛꯀꯗꯒꯦ ꯍꯥꯏꯕꯗꯣ ꯅꯪ ꯆꯦꯛꯁꯤꯟꯅ ꯂꯩꯌꯨ꯫ ꯀꯔꯤꯒꯨꯝꯕ ꯅꯨꯄꯤ ꯑꯗꯨꯗ ꯃꯈꯨꯠ ꯊꯥꯒꯦ ꯍꯥꯏꯅ ꯈꯜꯂꯛꯂꯕꯁꯨ, ꯅꯪꯅ ꯃꯍꯥꯛꯄꯨ ꯑꯣꯚꯔꯄꯥꯋꯔ ꯇꯧꯒꯗꯕꯅꯤ꯫ ꯃꯥꯅ ꯈꯨꯠ ꯊꯥꯕ ꯍꯜꯍꯟꯕ ꯌꯥꯗꯦ꯫ ꯀꯔꯤꯒꯨꯝꯕ ꯃꯍꯥꯛꯅ ꯈꯨꯠ ꯊꯥꯈ꯭ꯔꯕꯗꯤ, ꯃꯩꯔꯥ ꯄꯥꯏꯕꯤ ꯏꯕꯦꯇꯣꯟ, ꯃꯍꯥꯛꯀꯤ ꯄꯨꯟꯁꯤ ꯃꯥꯡꯒꯗꯧꯔꯤꯕꯅꯤ꯫ ꯍꯣꯏ, ꯇꯌꯥꯏ꯫ ꯑꯩ ꯁꯣꯏꯗꯅ ꯑꯩ ꯍꯣꯠꯅꯒꯦ꯫ ꯀꯔꯤꯒꯤ ꯃꯍꯥꯛꯅ ꯈꯨꯠ ꯊꯥꯕ ꯍꯜꯍꯟꯒꯅꯤ? ꯑꯩꯁꯨ ꯃꯥꯕꯨ ꯑꯣꯚꯔꯄꯥꯋꯔ ꯇꯧꯗꯨꯅ ꯐꯥꯕ ꯅꯠꯇ꯭ꯔꯒ ꯃꯍꯥꯛꯄꯨ ꯈꯨꯗꯨꯝ ꯆꯟꯅꯅꯕ ꯑꯩꯅ ꯁꯣꯏꯗꯅ ꯍꯣꯠꯅꯒꯅꯤ, ꯇꯌꯥꯏ꯫ ꯑꯩꯕꯨ ꯊꯥꯖꯕ ꯊꯝꯕꯤꯌꯨ꯫ ꯑꯗꯨꯕꯨ ꯇꯝꯐꯥ, ꯆꯪꯁꯤꯟꯒꯗꯧꯔꯤꯕ ꯃꯤꯁꯟꯁꯦ ꯑꯔꯥꯏꯕ ꯅꯠꯇꯦ꯫ ꯃꯃꯥꯡ ꯊꯛꯇ ꯈꯨꯗꯣꯡꯊꯤꯕ ꯊꯣꯛꯈ꯭ꯔꯕꯅꯤꯅ ꯑꯩ ꯄꯥꯈꯠꯇꯕꯗꯤ ꯉꯝꯗꯦ꯫ ꯇꯌꯥꯏ, ꯑꯩꯕꯨ ꯊꯥꯖꯕꯤꯌꯨ꯫ ꯃꯃꯥꯡꯗ ꯈꯨꯗꯣꯡꯊꯤꯕ ꯑꯃ ꯊꯣꯛꯇꯨꯅ ꯑꯩꯅ ꯅꯣꯡꯃꯩꯅ ꯄꯥꯟꯈꯤꯕ, ꯇꯌꯥꯏꯅ ꯀꯌꯥꯒꯤ ꯃꯇꯤꯛ ꯋꯥꯖꯈꯤꯕ꯫ ꯇꯌꯥꯏ, ꯍꯟꯗꯛꯀꯤ ꯃꯇꯥꯡ ꯑꯁꯤꯗꯗꯤꯅꯦ, ꯑꯩꯒꯤ ꯏꯁꯥꯗ ꯅꯣꯡꯃꯩ ꯃꯔꯨ ꯑꯃꯠꯇ ꯄꯥꯜꯍꯜꯂꯣꯏ꯫ ꯑꯩꯕꯨ ꯊꯥꯖꯧ ꯇꯌꯥꯏ꯫ ꯑꯩ ꯐꯠꯇ ꯅꯨꯡꯗ ꯀꯔꯤꯃꯠꯇ ꯊꯣꯛꯏ꯫ ꯇꯝꯐꯥ, ꯅꯪꯅ ꯅꯣꯡꯃꯩꯅ ꯄꯥꯟꯗꯨꯅ ꯁꯣꯛꯈꯤꯕꯗ ꯑꯩ ꯂꯩꯐꯝ ꯈꯪꯈꯤꯗꯦ꯫ ꯇꯁꯦꯡꯅ ꯅꯪꯒ ꯑꯩꯒ ꯀꯥꯏꯅꯔꯗꯧꯕꯩ ꯈꯟꯈꯤ꯫ ꯑꯗꯨꯅ ꯅꯪ ꯈꯔꯗꯤ ꯆꯦꯛꯁꯤꯟꯗꯕ ꯌꯥꯗꯕꯅꯤ꯫ ꯇꯌꯥꯏ, ꯀꯔꯤꯒꯤꯅꯣ ꯌꯥꯝꯅ ꯁꯣꯟꯊꯔꯤꯗꯨꯕꯣ? ꯑꯩ ꯀꯔꯤꯝꯇ ꯇꯧꯔꯣꯏꯃꯤ꯫ ꯑꯗꯣ, ꯀꯔꯤꯝꯇ ꯋꯥꯔꯨꯅꯨꯁꯦ꯫ ꯍꯟꯗꯛꯇꯤ ꯃꯉꯥꯔꯛ ꯁꯨꯔꯕ ꯅꯠꯇ꯭ꯔꯣ? ꯐꯔꯁꯨ ꯐꯠꯇ꯭ꯔꯁꯨ ꯅꯪꯒꯤ ꯃꯦꯗꯥꯝ ꯇꯝꯐꯥ ꯅꯠꯇ꯭ꯔꯣ? ꯅꯪꯅ ꯉꯝꯗꯕ ꯀꯦꯁꯇꯣ ꯑꯩ ꯂꯣꯏꯁꯤꯟꯕꯤꯒꯦ ꯌꯦꯡꯉꯨꯁꯦ꯫ ꯇꯌꯥꯏꯅ ꯅꯍꯥꯟꯗꯒꯤ ꯃꯊꯥ ꯁꯥꯔꯤꯗꯣ ꯑꯩ ꯂꯣꯏꯁꯤꯟꯕꯤꯒꯦꯕ꯫ ꯇꯝꯐꯥ, ꯐꯥꯒꯤ ꯅꯠꯇꯦ꯫ ꯃꯤꯑꯣꯏ ꯑꯗꯨ ꯌꯥꯝꯅ ꯇꯝꯊꯤꯕ ꯃꯤ ꯑꯃꯈꯛ꯫ ꯑꯩꯅ ꯊꯦꯡꯅꯔꯛꯄ ꯃꯤꯁꯤꯡꯒꯤ ꯃꯅꯨꯡꯗ ꯈ꯭ꯋꯥꯏꯗꯒꯤ ꯑꯉꯛꯄ ꯃꯤ꯫ ꯑꯗꯨꯒ ꯍꯟꯖꯤꯟ ꯍꯟꯖꯤꯟ ꯃꯍꯥꯛꯅ ꯀ꯭ꯂꯨ ꯄꯤꯔꯕ ꯐꯥꯎꯕꯗ ꯑꯩꯅ ꯃꯍꯥꯛꯄꯨ ꯐꯥꯕ ꯉꯝꯍꯧꯗꯦ꯫ ꯈꯖꯤꯛ ꯈꯖꯤꯛꯇꯗ ꯃꯍꯥꯛ ꯑꯩꯒꯤ ꯈꯨꯠꯇꯒꯤ ꯅꯥꯟꯊꯣꯛꯇꯨꯅ ꯂꯥꯛꯈꯤꯕꯅꯤ꯫ ꯑꯗꯨꯅ ꯇꯝꯐꯥ, ꯊꯧꯗꯣꯛ ꯑꯁꯤꯗ ꯀꯔꯤꯒꯨꯝꯕ ꯃꯍꯥꯛ ꯅꯥꯟꯊꯣꯛꯈ꯭ꯔꯕ, ꯅꯠꯇ꯭ꯔꯒ ꯃꯗꯨꯒꯤ ꯑꯣꯟꯅ ꯇꯩꯅꯕꯗ ꯅꯪꯅ ꯐꯠꯇ ꯅꯨꯡꯗ ꯊꯣꯛꯂꯕꯗꯤ ꯑꯩ ꯏꯁꯥꯅ ꯏꯁꯥꯕꯨ ꯉꯥꯛꯄꯤꯕ ꯉꯝꯃꯣꯏ ꯇꯝꯐꯥ꯫ ꯅꯪ ꯌꯥꯝꯅ ꯆꯦꯛꯁꯤꯟꯗꯕ ꯌꯥꯗꯕꯅꯤ꯫ ꯇꯌꯥꯏ, ꯀꯔꯤꯝꯇ ꯈꯜꯂꯨꯅꯨ꯫ ꯑꯩ ꯍꯧꯖꯤꯛ ꯍꯧꯖꯤꯛꯃꯛ ꯆꯠꯂꯒꯦ꯫ ꯑꯗꯨꯒ ꯑꯩ ꯎꯅꯔꯒꯅꯦ, ꯃꯆꯥꯅꯨꯄꯤ ꯁꯥꯔꯒ ꯑꯌꯨꯛꯁꯤꯗꯒꯤ ꯑꯩ ꯍꯦꯛꯇ ꯂꯩꯔꯨꯔꯒꯦ꯫ ꯑꯗꯨꯒ ꯍꯣꯔꯦꯟ ꯇꯌꯥꯏ ꯑꯩꯈꯣꯏꯅ ꯂꯥꯛꯄ ꯃꯇꯝꯗꯣ, ꯂꯥꯛꯑꯦ ꯍꯥꯏꯗꯅ ꯑꯩꯉꯣꯟꯗ ꯐꯣꯟ ꯇꯧꯔꯒ ꯈꯪꯍꯟꯕꯤꯔꯣ꯫ ꯑꯗꯨꯒ ꯑꯉꯟꯕ ꯃꯇꯝꯗ ꯂꯥꯛꯄ ꯌꯥꯏ, ꯊꯦꯡꯕ ꯃꯇꯝꯗ ꯂꯥꯛꯄ ꯌꯥꯏ, ꯂꯥꯛꯅꯤꯡꯕ ꯃꯇꯝꯗ ꯂꯥꯛꯁꯅꯨ꯫ ꯑꯩꯗꯤ ꯃꯥꯕꯨ ꯐꯥꯅꯅꯕ ꯁꯦꯝ ꯁꯥꯗꯅ ꯂꯩꯔꯗꯕꯅꯦ, ꯇꯌꯥꯏ꯫ ꯐꯔꯦ, ꯇꯝꯐꯥ꯫ ꯑꯩ ꯑꯩꯒꯤ ꯂꯩꯔꯤꯕ ꯄꯥꯔꯁꯣꯅꯦꯜꯁꯤꯡꯒ ꯑꯩ ꯁꯣꯏꯗꯅ ꯅꯨꯃꯤꯗꯥꯡ ꯋꯥꯏꯔꯝꯗ ꯂꯥꯛꯀꯦ꯫ ꯑꯗꯨꯕꯨ ꯑꯩꯈꯣꯏ ꯃꯐꯝ ꯑꯗꯨꯗ ꯂꯥꯛꯈ꯭ꯔꯦ ꯍꯥꯏꯕꯗꯤ ꯃꯍꯥꯛꯅꯁꯨ ꯈꯪꯍꯟꯕ ꯌꯥꯗꯦ꯫ ꯑꯩꯈꯣꯏꯁꯨ ꯂꯥꯞꯅ ꯒꯥꯔꯤ ꯊꯝꯃꯝꯃꯒ ꯐꯤꯖꯝ ꯁꯦꯠꯂꯒ ꯃꯤꯇꯣꯞ ꯁꯥꯔꯒ ꯌꯨꯝ ꯑꯗꯨꯒꯤ ꯑꯀꯣꯏꯕ ꯃꯅꯥꯛ ꯑꯗꯨꯋꯥꯏꯗ ꯑꯩꯈꯣꯏ ꯂꯨꯝꯗꯨꯅ ꯂꯩꯒꯅꯤ꯫ ꯃꯍꯥꯛꯅ ꯌꯨꯝ ꯑꯗꯨꯗ ꯍꯦꯛ ꯆꯪꯁꯤꯟꯈꯤꯕꯒ ꯑꯩꯈꯣꯏꯅ ꯌꯨꯝ ꯑꯗꯨꯒꯤ ꯑꯀꯣꯏꯕꯗꯨ ꯃꯍꯥꯛꯅ ꯅꯥꯟꯊꯣꯛꯑꯒ ꯆꯦꯟꯕ ꯉꯝꯗꯅꯅꯕꯒꯤ ꯑꯩꯈꯣꯏꯅ ꯂꯣꯠꯇꯨꯅ ꯂꯩꯒꯅꯤ꯫ ꯑꯗꯨꯒ ꯃꯐꯝ ꯑꯗꯨꯗ ꯀꯔꯤꯒꯨꯝꯕ ꯃꯍꯥꯛꯅ ꯈꯨꯠꯂꯥꯏ ꯍꯦꯛ ꯁꯠꯇꯣꯔꯛꯄ ꯃꯇꯝ ꯑꯗꯨꯗ ꯑꯩꯈꯣꯏꯁꯨ ꯃꯐꯝ ꯑꯗꯨꯗ ꯁꯣꯏꯗꯅ ꯌꯧꯔꯛꯀꯅꯤ, ꯇꯝꯐꯥ꯫ ꯇꯌꯥꯏ, ꯑꯗꯨꯗꯤ ꯑꯩ ꯀꯔꯤꯝꯇ ꯀꯤꯕꯤꯗ꯭ꯔꯦꯗ꯫ ꯑꯀꯣꯏꯕꯗꯁꯨ ꯇꯌꯥꯏꯁꯨ ꯂꯩꯗꯣꯔꯦ, ꯑꯩꯈꯣꯏꯒꯤ ꯃꯤ ꯃꯌꯥꯝꯁꯨ ꯂꯩꯗꯣꯔꯦꯗꯅ꯫ ꯐꯔꯦ, ꯑꯗꯨꯗꯤ ꯇꯌꯥꯏ, ꯀꯔꯤꯝꯇ ꯋꯥꯕꯤꯔꯨꯔꯅꯨ, ꯃꯊꯥ ꯁꯥꯔꯨꯔꯅꯨꯀꯣ꯫ ꯇꯝꯐꯥ, ꯑꯩ ꯉꯁꯤ ꯍꯥꯏꯕ ꯅꯨꯃꯤꯠꯁꯤꯗ ꯃꯍꯥꯛꯄꯨ ꯐꯥꯗ꯭ꯔꯕꯗꯤ ꯑꯩ ꯄꯨꯂꯤꯁ ꯗꯤꯄꯥꯔꯠꯃꯦꯟꯗ ꯂꯩꯕꯒꯤ ꯀꯥꯟꯅꯗ꯭ꯔꯦ꯫ ꯀꯔꯤꯒꯤꯅꯣ ꯇꯌꯥꯏ? ꯑꯗꯨ ꯌꯥꯝꯅ ꯁꯣꯟꯊꯔꯤꯗꯨ ꯀꯔꯤꯒꯤꯅꯣꯕ? ꯀꯔꯤꯁꯨ ꯈꯜꯂꯨꯅꯨꯁꯦ꯫ ꯉꯁꯤꯗꯤ ꯃꯍꯥꯛ ꯁꯣꯏꯗꯅ ꯐꯥꯒꯗꯧꯔꯕꯅꯤ꯫ ꯃꯍꯥꯛꯅ ꯄꯤꯔꯝꯕ ꯀ꯭ꯂꯨ ꯑꯗꯨꯅ ꯃꯍꯥꯛꯅ ꯂꯥꯛꯀꯗꯕꯗꯨ ꯑꯩꯈꯣꯏ ꯈꯪꯉꯦꯗꯅ꯫ ꯁꯤꯗꯒꯤꯗꯤ ꯀꯔꯤ ꯋꯥꯔꯤꯉꯥꯏ ꯂꯩꯔꯤꯒꯦ? ꯐꯔꯦ ꯇꯝꯐꯥ, ꯑꯩ ꯀꯣꯜ ꯊꯝꯃꯒꯦ꯫ ꯆꯦꯛꯁꯤꯟꯅ ꯆꯠꯂꯨ꯫ ꯃꯐꯝ ꯑꯗꯨ ꯌꯧꯕꯒ ꯑꯩꯉꯣꯟꯗ ꯌꯧꯔꯦ ꯍꯥꯏꯗꯨꯅ ꯃꯦꯁꯦꯖ ꯊꯥꯔꯛꯑꯣ꯫ ꯐꯅꯤ ꯇꯌꯥꯏ꯫ ꯑꯗꯨꯗꯤ ꯊꯝꯃꯒꯦ꯫ ꯊꯝꯃꯣ ꯇꯝꯐꯥ꯫ ꯑꯁꯣꯝꯅ ꯒꯥꯡꯃꯩ, ꯅꯪꯒꯤ ꯃꯦꯗꯥꯝ ꯇꯝꯐꯥꯒ ꯑꯩꯒ ꯐꯥꯎꯅꯔꯒ ꯃꯐꯝ ꯑꯗꯨꯗ ꯃꯍꯥꯛ ꯂꯩꯍꯟꯈꯤ꯫ ꯑꯗꯨꯒ ꯄꯨꯡꯁꯤꯡ ꯑꯗꯨ ꯑꯩꯈꯣꯏꯅ ꯉꯥꯏꯈꯤꯕꯅꯤ꯫ ꯉꯜꯂꯤꯉꯩꯒꯤ ꯃꯇꯝꯗꯗꯤ ꯃꯍꯥꯛꯅ ꯊꯕꯛ ꯑꯗꯨ ꯄꯥꯡꯊꯣꯛꯏ ꯍꯥꯏꯕ ꯑꯩꯅ ꯈꯪꯉꯤ꯫ ꯃꯔꯝꯗꯤ ꯉꯥꯜꯂꯤꯉꯩ ꯍꯥꯏꯕꯁꯤꯗꯤ ꯃꯤ ꯂꯣꯏꯅꯃꯛ ꯆꯠꯊꯣꯛ ꯆꯠꯁꯤꯟ ꯇꯧꯒꯅꯤ, ꯌꯨꯝ ꯑꯗꯨꯗ ꯃꯤ ꯂꯥꯛꯀꯅꯤ꯫ ꯃꯐꯝ ꯑꯗꯨꯗꯒꯤ ꯃꯍꯥꯛ ꯆꯦꯟꯅꯕ ꯍꯣꯠꯅꯕꯗ ꯈꯔ ꯑꯔꯨꯕ ꯑꯣꯏꯒꯅꯤ꯫ ꯑꯗꯨꯅ ꯃꯐꯝ ꯑꯗꯨꯗ ꯃꯍꯥꯛ ꯂꯥꯛꯀꯗꯧꯔꯦ ꯍꯥꯏꯕꯗꯨ ꯑꯩꯈꯣꯏꯅ ꯈꯪꯕꯒ ꯂꯣꯏꯅꯅ ꯑꯩꯈꯣꯏꯅ ꯃꯐꯝ ꯑꯗꯨꯗ ꯆꯪꯁꯤꯟꯈꯤꯕꯅꯤ꯫ ꯑꯗꯨꯗꯒꯤꯗꯤ ꯅꯪ ꯑꯗꯨꯝ ꯈꯪꯉꯝꯃꯅꯤꯗ꯫ ꯁꯥꯔ, ꯑꯗꯨꯕꯨꯗꯤ ꯈꯪꯉꯦ ꯁꯥꯔ꯫ ꯁꯥꯔꯅ ꯃꯩꯔꯥ ꯄꯥꯏꯕꯤꯒꯤ ꯌꯨꯝꯗ ꯆꯪꯕꯗꯨꯗ ꯑꯩꯅ ꯈꯤꯇꯪꯗꯤ ꯆꯤꯡꯅꯕꯗꯤ ꯂꯩꯕ, ꯁꯥꯔ꯫ ꯑꯗꯨꯕꯨ ꯃꯐꯝ ꯑꯗꯨꯗ ꯃꯦꯗꯥꯝ ꯇꯝꯐꯥ ꯂꯩꯔꯝꯒꯅꯤ ꯍꯥꯏꯕꯗꯤ ꯑꯩꯅ ꯊꯥꯖꯕ ꯂꯩꯇꯕꯅꯤꯅꯦ, ꯁꯥꯔ꯫ ꯍꯣꯏ, ꯃꯐꯝ ꯑꯗꯨꯗ ꯇꯝꯐꯥ ꯂꯩꯔꯦ ꯍꯥꯏꯕꯗꯤ ꯅꯈꯣꯏ ꯃꯌꯥꯝꯗ ꯍꯥꯏꯈꯤꯗ꯭ꯔꯦ꯫ ꯑꯗꯨꯕꯨ ꯃꯐꯝ ꯑꯗꯨꯗ ꯃꯆꯥꯅꯨꯄꯤ ꯁꯥꯗꯨꯅ ꯃꯍꯥꯛ ꯂꯩꯔꯝꯕ, ꯑꯗꯨꯒ ꯅꯨꯄꯥ ꯑꯗꯨ ꯐꯥꯅꯅꯕꯒꯤ ꯈ꯭ꯋꯥꯏꯗꯒꯤ ꯆꯥꯎꯕ ꯃꯔꯝ ꯑꯃꯗꯤ ꯇꯝꯐꯥꯅ ꯑꯣꯏꯈ꯭ꯔꯦꯗꯅ꯫ ꯑꯁ, ꯁꯥꯔ, ꯑꯗꯨꯕꯨꯗꯤ ꯍꯟꯗꯛꯀꯤ ꯃꯇꯥꯡꯁꯤ ꯁꯥꯔꯗ ꯃꯅꯥ ꯀꯥꯒꯗ꯭ꯔꯥ ꯈꯜꯂꯒ ꯃꯦꯗꯥꯝ ꯇꯝꯐꯥꯗ ꯑꯃꯨꯛ ꯀꯥꯈ꯭ꯔꯦ, ꯁꯥꯔ꯫ ꯑꯗꯨꯒꯤꯗꯤ ꯈꯔ ꯂꯩꯔꯒꯗꯤ, ꯁꯥꯔ, SPꯒ ꯑꯣꯏꯔꯅꯤꯀꯣ, ꯁꯥꯔ꯫ ꯑꯁ, ꯑꯗꯨꯕꯨꯗꯤ ꯐꯩꯗ, SPꯗꯤ ꯅꯠꯇꯦꯗ꯫ ꯑꯗꯨꯗꯤ ꯃꯊꯪ ꯃꯊꯪ ꯁꯨꯝ ꯆꯥꯎꯈꯠꯇꯅ ꯄꯨꯂꯤꯁꯀꯤ ꯑꯆꯧꯕ ꯁꯨꯝ ꯑꯣꯏꯔꯛꯑꯗꯤ ꯑꯩꯈꯣꯏ ꯁꯣꯝꯗ ꯀꯣꯏꯂꯥꯎ ꯂꯥꯎꯅꯗꯧ ꯁꯔꯨꯛ ꯃꯥꯒ ꯂꯥꯎꯅꯕꯅ ꯐꯩꯗꯅꯀꯣ, ꯁꯥꯔ꯫ ꯒꯥꯡꯃꯩ, ꯐꯔꯦ꯫ ꯁꯤꯗ ꯂꯩꯔꯤꯕ ꯊꯧꯅꯥ ꯐꯕ ꯅꯨꯄꯥꯁꯦ, ꯃꯍꯥꯛꯀꯤ ꯆꯥꯔꯖꯁꯤ ꯊꯥꯡꯒꯠꯂꯒ ꯃꯍꯥꯛꯅ ꯆꯠꯊꯈꯤꯕ ꯃꯤ ꯃꯊꯪ ꯃꯊꯪ ꯍꯥꯠꯈꯤꯕꯒꯤ ꯊꯧꯗꯣꯛ ꯑꯗꯨꯗ ꯏꯃꯨꯡ ꯃꯅꯨꯡꯁꯤꯡꯅ ꯍꯧꯖꯤꯛꯁꯨ ꯅꯨꯡꯗꯣꯟ ꯄꯣꯝꯗꯨꯅ ꯂꯩꯔꯤꯕꯅꯤ꯫ ꯃꯔꯝꯗꯤ ꯃꯈꯣꯏꯒꯤꯗꯤ ꯃꯤ ꯁꯤꯔꯤꯕꯅꯤ꯫ ꯑꯦꯅꯤꯋꯦ, ꯑꯗꯨꯕꯨ ꯑꯩꯈꯣꯏ ꯆꯥꯔꯖꯁꯤ ꯊꯥꯡꯒꯠꯂꯒ ꯃꯇꯤꯛ ꯆꯥꯕ ꯆꯩꯔꯥꯛ ꯄꯤꯅꯅꯕ ꯃꯍꯥꯛꯄꯨ ꯀꯣꯔꯠꯇ ꯄꯨꯊꯣꯛꯄ ꯇꯥꯕꯅꯤ꯫ ꯐꯒꯅꯤ, ꯁꯥꯔ꯫ ꯑꯗꯨꯕꯨ ꯑꯩ ꯀꯤꯕꯗꯤ ꯐꯔꯦꯀꯣ, ꯁꯥꯔ꯫ ꯑꯁ, ꯑꯗꯨ, ꯁꯥꯔ, ꯃꯥꯁꯤ ꯂꯣꯀꯞ ꯃꯅꯨꯡꯗ ꯂꯩꯕꯗꯁꯨ, ꯁꯥꯔ, ꯃꯥꯒꯤ ꯃꯤꯠꯌꯦꯡꯗꯨ ꯀꯩꯅꯣꯝꯃ ꯇꯧꯏꯅꯦ, ꯁꯥꯔ꯫ ꯃꯃꯤꯠꯇꯨ ꯁꯨꯃꯥꯏꯅ ꯅꯣꯟꯊꯔꯒ ꯃꯈꯥꯗꯒꯤ ꯃꯊꯛꯇ ꯁꯨꯃꯥꯏꯅ ꯌꯦꯡꯉꯤꯅꯦ, ꯁꯥꯔ꯫ ꯑꯁ, ꯑꯩꯗꯤ ꯃꯄꯥꯗꯁꯨ ꯐꯥꯎꯕ ꯇꯜꯂꯦ, ꯁꯥꯔ꯫ ꯒꯥꯡꯃꯩ, ꯑꯩ ꯃꯉꯥꯏꯔꯦ ꯑꯩ ꯀꯜꯂꯦ ꯍꯥꯏꯗꯨ ꯀꯩꯁꯨ ꯀꯥꯟꯅꯗꯕꯅꯤꯗ꯫ ꯑꯗꯨꯕꯨ ꯃꯍꯥꯛꯀꯤ ꯄꯨꯟꯁꯤꯗ ꯊꯣꯛꯈꯤꯕ ꯊꯧꯗꯣꯛꯁꯤꯡ ꯑꯗꯨꯅ ꯃꯍꯥꯛꯀꯤ ꯃꯐꯝꯗ ꯅꯨꯡꯉꯥꯏꯈꯤꯗꯕ, ꯃꯍꯥꯛꯀꯤ ꯊꯃꯣꯏ ꯁꯣꯛꯈꯤꯕ ꯀꯌꯥ ꯑꯣꯏꯔꯕꯁꯨꯅꯦ, ꯃꯍꯥꯛꯅ ꯃꯗꯨ ꯄꯦꯟꯊꯣꯛꯄ ꯑꯃꯗꯤ ꯉꯥꯛꯄꯤꯕ ꯍꯥꯏꯕ, ꯅꯠꯇ꯭ꯔꯒ ꯃꯤꯑꯣꯏꯁꯤꯡ ꯑꯗꯨꯅ ꯃꯉꯣꯟꯗ ꯁꯤꯡꯅꯈꯤꯕꯗꯣ, ꯃꯗꯨ ꯃꯍꯥꯛꯅ ꯑꯇꯣꯞꯄ ꯑꯐꯕ ꯂꯝꯕꯤ ꯑꯃꯗ ꯁꯣꯏꯗꯅ ꯆꯠꯅꯅꯕ ꯍꯣꯠꯅꯒꯗꯕꯅꯤ꯫ ꯄꯨꯂꯤꯁ ꯂꯩꯔꯤꯕꯁꯤ ꯈꯨꯗꯣꯡꯆꯥꯗꯕ, ꯅꯨꯡꯉꯥꯏꯇꯕ ꯄꯨꯝꯅꯃꯛꯇꯨ ꯑꯩꯈꯣꯏꯗ ꯇꯝꯃꯒ ꯀꯝꯄ꯭ꯂꯦꯟ ꯇꯧꯒꯗꯕꯅꯤ꯫ ꯑꯩꯈꯣꯏꯗ ꯍꯥꯏꯔꯒ ꯄꯩꯁꯥ ꯄꯤꯗꯕꯒꯤ ꯑꯣꯏꯔꯕꯁꯨ, ꯃꯉꯣꯟꯗ ꯃꯤꯅꯝꯕꯒꯤ ꯑꯣꯏꯔꯕꯁꯨ, ꯃꯗꯨ ꯀꯦꯁ ꯐꯥꯏꯜ ꯇꯧꯔꯒ ꯊꯦꯡꯅꯒꯗꯕꯅꯤ꯫ ꯑꯗꯨꯕꯨꯗꯤ ꯄꯨꯂꯤꯁꯇ ꯃꯍꯥꯛꯅ ꯊꯥꯖꯕ ꯊꯝꯃꯝꯃꯣꯏ꯫ ꯑꯩ ꯈꯪꯏ꯫ ꯁꯦꯟꯖꯥ ꯊꯨꯝꯖꯥ ꯇꯧꯔꯛꯀꯅꯤ, ꯁꯦꯜ ꯄꯤꯅꯤꯡꯉꯥꯏ ꯂꯩꯇꯦ꯫ ꯃꯍꯥꯛꯀꯤꯗꯃꯛꯇ ꯑꯆꯨꯝꯕ ꯖꯁꯇꯤꯁ ꯐꯪꯉꯣꯏ ꯍꯥꯏꯅ ꯃꯍꯥꯛꯅ ꯈꯜꯂꯝꯃꯤ꯫ ꯃꯗꯨ ꯈ꯭ꯋꯥꯏꯗꯒꯤ ꯂꯥꯟꯕꯅꯤ꯫ ꯀꯔꯤꯒꯨꯝꯕ ꯃꯍꯥꯛꯅ ꯃꯉꯣꯟꯗ ꯊꯣꯛꯂꯤꯕ ꯊꯧꯗꯣꯛꯁꯤꯡ ꯑꯗꯨꯒꯤ ꯃꯇꯥꯡꯗ ꯄꯨꯂꯤꯁ ꯁ꯭ꯇꯦꯁꯟ ꯑꯃꯗ ꯆꯪꯉꯒ ꯃꯗꯨ ꯀꯝꯄ꯭ꯂꯦꯟ ꯇꯧꯕ ꯑꯣꯏꯔꯝꯃꯗꯅ, ꯃꯍꯥꯛ ꯃꯤ ꯍꯥꯠꯂꯝꯃꯣꯏꯗꯕꯅꯤ꯫ ꯑꯗꯨꯒꯅꯦ, ꯉꯁꯤ ꯃꯥꯅ ꯐꯪꯒꯗꯧꯔꯤꯕ ꯆꯩꯔꯥꯛꯁꯤꯡ ꯑꯁꯤꯁꯨ ꯐꯪꯂꯝꯃꯣꯏꯗꯧꯔꯤꯕꯅꯤꯅꯦ, ꯒꯥꯡꯃꯩ꯫ ꯍꯣꯏꯅꯦ, ꯁꯥꯔ, ꯑꯗꯨꯕꯨꯗꯤ ꯆꯨꯝꯕꯀꯣ, ꯁꯥꯔ꯫ ꯑꯁ, ꯑꯗꯨꯕꯨ ꯆꯥꯛ ꯆꯥꯕꯒꯤ ꯀꯔꯤ ꯇꯧꯕꯒꯤ ꯃꯤꯒꯤ ꯃꯆꯤꯟ ꯊꯨꯒꯥꯏꯕꯤꯔꯦ ꯍꯥꯏꯔꯦ, ꯑꯗꯨꯒ ꯃꯥꯅ ꯑꯃꯨꯛ ꯅꯨꯄꯤꯗꯨꯕꯨ ꯎꯇꯨꯞꯅ ꯀꯜꯂꯒ ꯍꯥꯠꯄꯗꯨꯁꯨ, ꯑꯁ, ꯀꯔꯤꯅꯣ, ꯑꯁ, ꯄꯩꯁꯥꯒꯤ ꯃꯇꯥꯡꯗꯨꯁꯨ ꯅꯨꯄꯤꯗꯨ, ꯑꯩꯅ ꯈꯨꯟꯕ ꯅꯨꯄꯤꯗꯨ ꯃꯈꯨꯠ ꯃꯀꯛ ꯃꯀꯛ ꯀꯛꯄꯗꯣ, ꯁꯥꯔ꯫ ꯑꯁ, ꯀꯤꯈ꯭ꯔꯦꯗ, ꯁꯥꯔ꯫ ꯐꯔꯦ, ꯐꯔꯦ, ꯒꯥꯡꯃꯩ꯫ ꯔꯥꯖꯦꯟ꯫ ꯁꯥꯔ꯫ ꯇꯉꯥꯏ ꯐꯗꯅ ꯃꯍꯥꯛꯀꯤ ꯆꯥꯔꯖ ꯁꯤꯠꯇꯨ ꯅꯤꯡꯊꯤꯖꯅ ꯊꯥꯡꯒꯠꯂꯣ꯫ ꯀꯣꯔꯠꯇ ꯄꯨꯊꯣꯛꯇꯕ ꯌꯥꯔꯣꯏ꯫ ꯑꯗꯨꯒ ꯃꯔꯥꯜꯁꯨ ꯂꯣꯏ ꯌꯥꯖꯔꯕꯅꯤꯅ ꯑꯩꯈꯣꯏꯅ ꯐꯥꯖꯟꯕꯒꯤ ꯃꯊꯧ ꯇꯥꯗ꯭ꯔꯦ꯫ ꯑꯩ ꯊꯣꯛꯂꯤꯕ ꯊꯧꯗꯣꯛ ꯑꯁꯤꯒꯤ ꯃꯇꯥꯡꯗ DGPꯗ ꯄꯥꯎ ꯑꯝꯇ ꯇꯝꯒꯦ꯫ ꯑꯁꯨꯝꯅ ꯊꯣꯛꯂꯤꯕ ꯊꯧꯗꯣꯛ ꯑꯗꯨꯒꯤ ꯃꯇꯥꯡꯗ ꯏꯟꯁꯄꯦꯛꯇꯔ ꯇꯌꯥꯏꯅ DGPꯗ ꯄꯥꯎ ꯄꯨꯝꯅꯃꯛ ꯇꯝꯈꯤ꯫ ꯃꯁꯤꯒꯤ ꯃꯇꯨꯡꯗ ꯀꯣꯔꯠꯇ ꯅꯨꯄꯥ ꯑꯗꯨ ꯄꯨꯊꯣꯛꯈꯤ꯫ ꯃꯍꯥꯛꯅ ꯇꯧꯖꯈꯤꯕ ꯊꯧꯗꯣꯛ ꯑꯗꯨ ꯊꯣꯛꯈꯤꯕꯒꯤ ꯃꯔꯝꯁꯤꯡ ꯀꯣꯔꯠꯇ ꯂꯣꯏꯅꯃꯛ ꯍꯥꯏꯈꯤꯔꯝꯃꯤ꯫ ꯃꯁꯤꯒꯤ ꯃꯇꯨꯡꯗ ꯀꯣꯔꯠꯅ ꯃꯍꯥꯛꯄꯨ ꯃꯄꯨꯟꯁꯤ ꯆꯨꯞꯄ ꯖꯦꯜꯗ ꯂꯩꯅꯅꯕꯒꯤꯗꯃꯛ ꯆꯩꯔꯥꯛ ꯄꯤꯔꯛꯈꯤ ꯑꯃꯗꯤ ꯃꯍꯥꯛ ꯖꯦꯜꯗ ꯊꯥꯖꯤꯜꯂꯛꯈꯤ꯫ ꯀꯔꯤꯅꯣ ꯇꯧꯕꯁꯦ? ꯅꯍꯥꯟ ꯇꯌꯥꯏꯒꯤ ꯏꯁꯩꯗꯣ ꯊꯥꯔꯦꯅꯦ꯫ ꯑꯣ, ꯉꯁꯤ ꯅꯨꯃꯤꯠ ꯃꯔꯤ ꯃꯉꯥꯅꯤ ꯋꯥꯈꯤꯕꯗꯨꯒꯤ, ꯑꯁ, ꯇꯌꯥꯏꯒꯤ ꯏꯁꯩ ꯊꯥꯔꯦ꯫ ꯀꯅꯥꯅꯣ ꯌꯦꯡꯒꯦꯀꯣ꯫ ꯀꯅꯥꯅꯣ ꯊꯥꯔꯤꯁꯦ? ꯀꯔꯤꯅꯣ ꯇꯧꯔꯤꯁꯦ? ꯄꯤꯁꯥꯅ ꯅꯍꯥꯟꯒꯤ ꯃꯦꯗꯥꯝ ꯇꯣꯝꯐꯥꯒꯤ ꯖꯒꯣꯏꯁꯨ ꯁꯥꯔꯦ꯫ ꯀꯔꯤꯅꯣ ꯃꯥꯅ ꯇꯧꯕꯁꯤꯕꯣ? ꯀꯔꯤꯅꯣ ꯄꯤꯁꯥ ꯅꯪꯅ ꯇꯧꯕꯁꯤꯕꯣ? ꯃꯆꯤꯟꯒ ꯂꯦꯡꯗꯅ ꯇꯧꯔꯤꯁꯤ ꯌꯦꯡꯉꯨꯅꯦ꯫ ꯄꯤꯁꯛꯀꯤ ꯑꯦꯛꯇꯤꯡꯁꯤꯗꯤ, ꯑꯁ, ꯂꯣꯏꯔꯦ, ꯂꯣꯏꯔꯦ꯫ ꯃꯈꯨꯠꯀ ꯇꯤꯡꯊꯣꯛꯇꯨꯅ ꯒꯣꯀꯨꯜ ꯁꯥꯈ꯭ꯔꯦꯅꯦ꯫ ꯑꯁ, ꯑꯁ, ꯑꯁ꯫ ꯀꯗꯥꯏꯗꯒꯤ ꯈꯨꯗꯩ ꯑꯃꯟꯕꯅꯣ ꯅꯪꯅ ꯌꯦꯠꯂꯒ ꯇꯧꯔꯤꯗꯨꯕꯣ? ꯑꯁꯤ ꯃꯨꯁꯀꯂꯥ ꯂꯥꯗꯤ ꯐꯗꯧꯅꯤꯅꯦ꯫ ꯃꯈꯨꯠꯀ ꯊꯤꯟꯗꯅꯒꯁꯨ ꯇꯧꯔꯤ꯫ ꯑꯁ, ꯑꯁ꯫ ꯑꯁ, ꯀꯔꯤꯅꯣ ꯃꯥꯅ ꯇꯧꯕꯁꯤꯕꯣ? ꯑꯁ꯫ ꯅꯪ ꯃꯨꯁꯀꯂꯥ ꯂꯥꯛꯑꯗꯤ ꯁꯣꯏꯗꯅ ꯁꯥꯎꯒꯅꯤ꯫ ꯑꯣꯏ, ꯔꯥꯍꯨꯜ! ꯔꯥꯍꯨꯜ, ꯅꯈꯣꯏ ꯂꯥꯛꯈꯤꯕꯅꯦ꯫ ꯑꯁꯦ ꯀꯥꯗ ꯏꯁꯩꯁꯦ ꯊꯥꯔꯒ, ꯑꯁꯦ ꯄꯤꯁꯛ ꯅꯠꯇꯦ ꯍꯥꯏꯒ, ꯃꯦꯗꯥꯝ ꯇꯝꯐꯥꯒꯤ ꯑꯦꯛꯇꯤꯡꯗꯨ ꯄꯨꯂꯞ ꯇꯧꯔꯒ ꯂꯩꯔꯦ, ꯂꯥꯛꯑꯣꯅꯦ꯫ ꯈꯔ ꯌꯦꯡꯁꯤ ꯂꯥꯛꯑꯣꯅꯦ꯫ ꯑꯁ, ꯑꯁ, ꯂꯣꯏꯔꯦ, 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 ꯂꯣꯏꯔꯦ꯫ ꯑꯁ, ꯑꯁ, ꯈꯗꯥꯡꯒ ꯇꯧꯗꯅ, ꯑꯁꯨꯝꯅ ꯇꯧꯗꯅ, ꯑꯁꯨꯝꯅ ꯇꯧꯗꯅ, ꯃꯦꯗꯥꯝ ꯇꯝꯐꯥ ꯁꯥꯔꯤꯕꯅꯤꯅꯦꯀꯣ꯫ ꯑꯁ, ꯑꯁ, ꯀꯔꯤꯅꯣꯅꯦ? ꯑꯁꯤ ꯃꯨꯟꯅ ꯌꯦꯡꯉꯗꯤ ꯄꯤꯁꯛꯁꯤ ꯅꯨꯡꯁꯤꯅꯦ꯫ ꯃꯍꯥꯕꯂꯤꯗ ꯂꯩꯕꯗꯣ ꯃꯥꯜꯂꯤꯅꯦ ꯁꯤꯗꯤ꯫ ꯑꯁ, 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 ꯅꯪꯒꯤ ꯅꯨꯡꯁꯤ ꯁꯛꯇꯝ ꯎꯔꯨꯕꯗ꯫ ꯑꯁ, ꯌꯥꯔꯦ, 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 ꯇꯣꯛꯈ꯭ꯔꯣ꯫ ꯑꯁ, ꯀꯔꯤꯅꯣ ꯎꯪꯗꯅꯒ ꯇꯧꯔꯤꯗꯨ ꯀꯔꯤꯅꯣ? ꯌꯥꯔꯦ, ꯅꯪꯅ ꯇꯌꯥꯏꯒꯤ ꯏꯁꯩꯁꯦ ꯂꯣꯏꯅ ꯃꯥꯡꯊꯣꯛꯀꯗꯧꯔꯦ꯫ ꯌꯥꯔꯦꯁꯦ꯫ ꯀꯔꯤꯅꯣ, ꯑꯩꯈꯣꯏ ꯃꯌꯥꯝ ꯄꯨꯂꯞ ꯂꯩꯔꯒ ꯁꯥꯒꯗꯕꯅꯦ꯫ ꯑꯁꯤ ꯀꯔꯤꯅꯣ, ꯄꯥꯔꯇꯤ ꯑꯃ ꯇꯧꯔꯒ ꯇꯧꯒꯅꯤ ꯍꯥꯏꯕꯗꯨ ꯅꯪꯕꯨ ꯀꯥꯎꯔꯕ꯭ꯔꯣ? ꯍꯥ? ꯀꯔꯤꯅꯣꯕ ꯅꯪꯅ ꯇꯧꯕꯁꯤꯕꯣ? ꯌꯥꯔꯦꯁꯦ, ꯇꯣꯛꯈꯤꯁꯦ, ꯇꯣꯛꯈꯤꯁꯦ꯫ ꯑꯁ, ꯑꯪꯃꯩ, ꯃꯤ ꯏꯅ ꯃꯣꯟꯗ ꯅꯨꯡꯉꯥꯏꯅ, ꯕꯤꯠ ꯂꯩꯅ ꯇꯧꯖꯔꯀꯥꯟꯗ ꯅꯪꯅ ꯀꯔꯤꯅꯣ ꯑꯃꯨꯛ ꯇꯧꯔꯛꯏꯁꯤꯅ? ꯅꯪꯁꯦ ꯐꯨꯅꯤꯡꯈ꯭ꯔꯦꯍꯦ, ꯏꯕꯣ꯫ ꯅꯪꯁꯦ ꯑꯩꯉꯣꯟꯗꯒ ꯐꯨꯒ ꯍꯥꯏꯔꯗꯤ ꯅꯪ ꯐꯨꯕꯗ ꯁꯤꯅꯤꯍꯦ꯫ ꯑꯗꯨꯒꯤ ꯅꯠꯇꯦꯃꯤ꯫ ꯑꯁꯤ ꯃꯌꯥꯝ ꯌꯦꯡꯍꯟꯅꯤꯡꯗꯅ ꯇꯧꯕꯅꯤ, ꯀꯩꯗꯧꯒꯦ? ꯅꯪꯒꯤꯗꯨ ꯀꯔꯤ ꯇꯧꯔꯤꯅꯣꯕ? ꯑꯩꯒꯤꯁꯦ ꯔꯤꯍꯔꯁꯦꯜ, ꯔꯤꯍꯔꯁꯦꯜ꯫ ꯑꯁ, ꯀꯔꯤꯅꯣꯅꯦ, ꯔꯤꯍꯔꯁꯦꯜ ꯀꯥꯏꯁꯦ ꯀꯔꯤꯅꯣ ꯃꯥꯅ ꯍꯥꯏꯕꯁꯤꯕꯣ? ꯍꯣꯏ, ꯍꯣꯏ, ꯐꯔꯦ, ꯐꯔꯦ꯫ ꯑꯗꯣ, ꯑꯁꯨꯃꯥꯏꯅ ꯇꯧꯁꯦꯕꯀꯣ꯫ ꯍꯌꯦꯡ ꯅꯣꯡꯃ ꯑꯩꯈꯣꯏ ꯄꯥꯔꯇꯤ ꯇꯧꯒꯅꯤ ꯍꯥꯏꯕꯅꯦꯕ ꯇꯌꯥꯏꯅ꯫ ꯑꯗꯣ ꯄꯥꯔꯇꯤ ꯇꯧꯕꯗꯨꯗ ꯑꯩꯈꯣꯏ ꯐꯖꯅ ꯇꯧꯁꯦ ꯍꯥꯏꯕꯅꯦ꯫ ꯀꯔꯤꯅꯣ, ꯅꯪ ꯀꯅꯥꯝꯇꯁꯨ ꯂꯩꯇꯦ ꯀꯥ ꯃꯅꯨꯡꯁꯤꯗ, ꯅꯪꯅ ꯐꯤ ꯑꯃ ꯌꯦꯠꯁꯜꯂꯒ ꯀꯗꯥꯏꯗꯒꯤ ꯐꯗꯤ ꯑꯃꯟꯕꯅꯣ ꯅꯪꯅ ꯇꯧꯔꯤꯗꯨꯕꯣ? ꯃꯌꯥꯏꯗꯁꯨ ꯏꯍꯣ ꯍꯣꯔꯦ꯫ ꯀꯔꯤꯅꯣ, ꯑꯗꯨꯒ ꯅꯪꯅ ꯖꯒꯣꯏ ꯁꯥꯔ ꯁꯥꯔꯒ ꯂꯩꯕꯗꯨꯗ ꯑꯩ ꯌꯥꯝ ꯅꯣꯛꯅꯤꯡꯕꯅꯦ ꯍꯥꯏꯕ꯫ ꯃꯤ ꯏꯅ ꯖꯒꯣꯏ ꯁꯥꯕꯗ ꯅꯪꯅ ꯀꯔꯤ ꯅꯊꯧ ꯂꯩꯒꯦ? ꯍꯥ? ꯀꯔꯤ ꯅꯊꯧ ꯂꯩꯒꯦꯕ? ꯑꯩꯁꯨ ꯁꯥꯔꯤꯕ, ꯑꯩꯁꯨ ꯁꯥꯔꯤꯕ꯫ ꯀꯔꯤꯅꯣ, ꯅꯪꯗꯤ ꯑꯇꯝꯅꯅ ꯁꯥꯎꯈ꯭ꯔꯦꯅꯦꯀꯣ? ꯑꯩꯅ ꯍꯥꯏꯕꯗꯤ ꯑꯩꯈꯣꯏ ꯃꯌꯥꯝ ꯂꯩꯔꯒ ꯁꯥꯁꯦ ꯍꯥꯏꯕꯅꯦ꯫ ꯑꯗꯣ ꯅꯪꯅ ꯀꯔꯤꯒꯤ ꯁꯥꯎꯕꯅꯣ? ꯃꯤ ꯏꯅ ꯖꯒꯣꯏ ꯁꯥꯔꯒ ꯅꯪꯅ ꯏꯁꯩ ꯃꯨꯊꯠꯂꯛꯏꯗꯨꯕꯨ ꯅꯪꯁꯨ ꯅꯪꯒꯤ ꯀꯥꯗ ꯇꯧꯁꯦ ꯌꯥꯗ꯭ꯔꯣ? ꯀꯔꯤꯅꯣ ꯈꯪꯗꯦ ꯃꯤ꯫ ꯄꯤꯁꯛ, ꯅꯪ ꯁꯥꯎꯒꯅꯨ꯫ ꯉꯁꯤꯗꯤꯀꯣ, ꯉꯁꯤꯗꯤ ꯏꯃꯥꯒꯤ ꯅꯨꯃꯤꯠꯅꯤ꯫ ꯉꯁꯤꯗꯤ ꯈꯔ ꯂꯥꯡꯕꯗꯣ ꯑꯩꯈꯣꯏ ꯏꯃꯥꯒꯤ ꯅꯨꯃꯤꯠ ꯑꯣꯏꯅ ꯂꯥꯡꯁꯦ꯫ ꯁꯔꯒꯤꯗꯤ ꯍꯌꯦꯡ ꯑꯩꯈꯣꯏ ꯄꯥꯔꯇꯤ ꯇꯧꯔꯒ ꯑꯩꯈꯣꯏ ꯄꯨꯟꯅ ꯂꯥꯡꯁꯦ ꯍꯥꯏꯕ꯫ ꯀꯔꯤꯅꯣ, ꯑꯩꯈꯣꯏꯁꯨ ꯅꯍꯥꯟ ꯃꯈꯩ ꯅꯨꯡꯉꯥꯏꯇꯗꯅ ꯂꯣꯏ ꯂꯩꯕꯗꯨꯗꯤ꯫ ꯀꯦꯁ ꯂꯣꯏꯈꯤꯕꯒꯤ ꯈꯤꯇꯪ ꯁꯣꯔ ꯍꯣꯟꯗꯣꯛꯄꯗ ꯉꯥꯏꯔꯤ꯫ ꯑꯗꯣ ꯅꯪꯕꯨ ꯉꯁꯤꯗꯤ ꯏꯃꯥꯒꯤ ꯅꯨꯃꯤꯠꯅꯤ ꯍꯥꯏꯕ꯫ ꯀꯔꯤ ꯇꯧꯔꯒꯦ? ꯍꯥ? ꯏꯃꯥꯒꯤ ꯅꯨꯃꯤꯠ ꯑꯣꯏꯔꯒ ꯀꯔꯤ ꯇꯧꯔꯒꯦꯕ? ꯏꯃꯥꯗꯣ ꯑꯩꯈꯣꯏꯁꯨ ꯂꯨꯅ ꯇꯧꯏ꯫ ꯅꯪꯗꯤ ꯑꯩꯈꯣꯏꯒꯤ ꯅꯃꯥꯁꯨ ꯂꯩꯖꯔꯝꯃꯣꯏꯅꯦ꯫ ꯄꯤꯁꯛ꯫ ꯆꯨꯝꯈꯤ꯫ ꯄꯤꯁꯛ, ꯅꯪꯅ ꯍꯥꯏꯕ ꯌꯥꯝꯅ ꯆꯨꯝꯃꯤꯀꯣ꯫ ꯑꯩꯒꯤꯗꯤ ꯏꯃꯥ ꯂꯩꯇꯕꯅꯤ꯫ ꯑꯩꯒꯤꯗꯤ ꯑꯩꯒꯤ ꯑꯄꯨꯗꯒꯤ ꯍꯦꯟꯅ ꯂꯩꯇꯦ꯫ ꯑꯗꯨꯕꯨ ꯄꯤꯁꯥ, ꯇꯥꯏꯕꯪꯗꯨꯕꯨ ꯃꯃꯥ ꯂꯩꯇꯕ ꯃꯆꯥ ꯀꯅꯥꯅ ꯑꯣꯏꯅꯤꯡꯉꯝꯒꯗꯒꯦ? ꯆꯨꯝꯃꯦ, ꯑꯩꯒꯤꯗꯤ ꯏꯃꯥ ꯂꯩꯇꯦ꯫ ꯑꯩꯒꯤ ꯏꯃꯥꯗꯣ ꯄꯣꯊꯥꯏ ꯌꯥꯝꯅ ꯆꯥ ꯆꯥꯑꯒ ꯃꯥ ꯂꯩꯈꯤꯗꯕꯅꯤ꯫ ꯃꯥꯒꯤ ꯃꯄꯨꯔꯣꯏꯕꯅ ꯃꯥꯕꯨ ꯍꯨꯟꯗꯣꯛꯄꯤꯔꯝꯕꯅꯦ꯫ ꯑꯗꯨꯗꯒꯤ ꯃꯥꯒꯤ ꯃꯄꯨꯔꯣꯏꯕ ꯂꯥꯛꯄ ꯂꯝꯕꯤꯗ ꯐꯝꯃ ꯐꯝꯃꯒ ꯑꯗꯨꯝ ꯒꯥꯔꯤ ꯉꯥꯏꯗꯨꯅ ꯂꯩꯕ꯫ ꯃꯥꯒꯤ ꯅꯨꯄꯥꯗꯣ ꯑꯗꯨꯝ ꯅꯨꯡꯁꯤꯕꯅꯀꯣ, ꯑꯗꯨꯝ ꯃꯥꯗꯤ ꯑꯩꯕꯨꯁꯨ ꯑꯗꯨꯝ ꯃꯁꯛ ꯈꯪꯕꯤꯗꯕ, ꯑꯗꯨꯝ ꯃꯀꯣꯛ ꯉꯥꯎꯗꯨꯅ ꯑꯗꯨꯝ ꯂꯩꯕꯅꯦ ꯃꯥꯗꯤ꯫ ꯑꯗꯨꯒꯀꯣ, ꯈꯔ ꯂꯩꯔꯒ ꯃꯥꯗꯤ ꯑꯗꯨꯝ ꯁꯤꯈ꯭ꯔꯦ꯫ ꯑꯗꯨꯕꯨ ꯄꯤꯁꯥ, ꯐꯔꯦ, ꯑꯩ ꯁꯣꯏꯈ꯭ꯔꯦꯀꯣ꯫ ꯁꯤ ꯅꯪ ꯖꯒꯣꯏ ꯁꯥꯔꯣ꯫ ꯉꯁꯤꯗꯤ ꯏꯃꯥꯒꯤ ꯅꯨꯃꯤꯠꯅꯤꯅꯀꯣ, ꯑꯩꯗꯤ ꯌꯥꯎꯔꯔꯣꯏ꯫ ꯏꯃꯥꯕꯨ ꯌꯥꯝꯅ ꯅꯤꯡꯁꯤꯡꯉꯦ꯫ ꯃꯃꯥ ꯂꯩꯇꯕ ꯑꯩꯈꯣꯏꯒꯤꯗꯤꯀꯣ, ꯉꯁꯤꯒꯤ ꯅꯨꯃꯤꯠꯁꯦ ꯂꯥꯛꯇ꯭ꯔꯁꯨ ꯐꯒꯗꯧꯕ꯫ ꯑꯁꯤꯒꯨꯝꯕ ꯅꯨꯃꯤꯠꯁꯦ ꯂꯥꯛꯑ ꯂꯥꯛꯑꯒꯀꯣ, ꯏꯃꯥ ꯅꯤꯡꯁꯤꯡꯕꯁꯦ ꯑꯗꯨꯝ ꯍꯦꯟꯕꯅꯦꯕꯀꯣ꯫ ꯄꯤꯁꯥ, ꯅꯪꯒꯤꯗꯤ ꯅꯃꯥ ꯂꯩꯕꯅꯤꯅꯀꯣ, ꯌꯥꯝꯅ ꯂꯨꯅ ꯇꯧꯕꯤꯌꯣ꯫ ꯏꯃꯥꯕꯨ ꯃꯃꯤꯠꯇꯒꯤ ꯃꯄꯤ ꯇꯥꯍꯟꯒꯅꯨꯀꯣ꯫ ꯑꯩ ꯁꯣꯏꯈ꯭ꯔꯦ꯫ ꯑꯗꯨꯗꯤ ꯑꯩ ꯆꯠꯈꯤꯒꯦꯀꯣ꯫ ꯅꯪ ꯖꯒꯣꯏ ꯁꯥꯈꯤꯌꯣ꯫ ꯑꯩ ꯑꯃꯨꯛ ꯅꯉꯣꯟꯗ ꯑꯄꯟꯕ ꯄꯤꯔꯣꯏꯒꯦꯀꯣ꯫ ꯑꯩ ꯆꯠꯈꯤꯒꯦ꯫ ꯑꯉꯩ꯫ ꯑꯉꯩ꯫ ꯑꯩꯈꯣ꯫ ꯌꯥꯔꯦ, ꯌꯥꯔꯦ꯫ ꯑꯩ ꯅꯪꯒꯤ ꯖꯒꯣꯏ ꯁꯥꯕꯗꯣꯀꯣ, ꯑꯩꯅ ꯃꯔꯝ ꯑꯣꯏꯔꯒ ꯈꯔ ꯌꯦꯠꯈ꯭ꯔꯦꯀꯣ꯫ ꯅꯪ ꯁꯥꯎꯕ ꯌꯥꯗꯦ꯫ ꯑꯉꯩ꯫ I am sorry. ꯑꯉꯩ꯫ ꯑꯩ ꯁꯣꯏꯈ꯭ꯔꯦ ꯍꯥꯏꯕ꯫ ꯄꯤꯁꯥ, ꯀꯔꯤꯁꯨ ꯀꯥꯏꯗꯦ꯫ ꯑꯁꯦꯡꯕ ꯍꯥꯏꯕꯕꯨ ꯀꯔꯤꯒꯤ ꯁꯥꯎꯒꯅꯤ? ꯑꯁꯦꯡꯕꯅꯦ, ꯑꯩꯒꯤ ꯏꯃꯥ ꯂꯩꯇꯕꯅꯦ꯫ ꯑꯩꯅ ꯑꯉꯥꯡ ꯑꯣꯏꯔꯤꯉꯩ ꯃꯇꯝꯗꯀꯣ, ꯑꯩ ꯊꯥꯗꯣꯛꯇꯨꯅ ꯆꯠꯈ꯭ꯔꯦ꯫ ꯃꯤꯒꯤ ꯃꯃꯥꯅ ꯃꯆꯥ ꯃꯈꯨꯠ ꯁꯝꯃꯒ ꯆꯠꯄꯗꯣ, ꯑꯗꯨ ꯎꯕ ꯀꯥꯟꯗꯀꯣ, ꯑꯩꯒꯤ ꯊꯃꯣꯏꯁꯦ ꯑꯗꯨꯝ ꯅꯨꯡꯉꯥꯏꯇꯕ꯫ ꯑꯩꯒꯤ ꯃꯤꯠꯇꯒꯤ ꯏꯁꯤꯡꯁꯦ ꯑꯗꯨꯝ ꯇꯥꯕ꯫ ꯑꯗꯨꯕꯨ ꯄꯤꯁꯛ, ꯑꯗꯨꯕꯨ ꯅꯪꯗꯤ ꯅꯪꯒꯤ ꯏꯃꯥꯒꯤꯗꯃꯛ ꯅꯃꯤꯠꯇꯒꯤ ꯅꯄꯤ ꯇꯥꯔꯝꯃꯣꯏꯀꯣ꯫ ꯑꯗꯨ ꯌꯥꯝꯅ ꯐꯩ꯫ ꯏꯃꯥꯕꯨ ꯂꯨꯅ ꯇꯧꯕꯤꯌꯣ꯫ ꯉꯁꯤ ꯏꯃꯥꯒꯤ ꯅꯨꯃꯤꯠꯅꯤꯀꯣ꯫ ꯉꯁꯤ ꯏꯃꯥꯒꯤ ꯅꯨꯃꯤꯠ ꯂꯥꯛꯄꯗ ꯃꯥꯂꯦꯝ ꯑꯁꯤꯗ ꯂꯩꯕ ꯃꯃꯥ ꯂꯩꯕꯁꯤꯡꯕꯨ ꯒꯥꯡꯃꯩꯒꯤ ꯃꯥꯏꯀꯩꯗꯒꯤ ꯅꯨꯡꯉꯥꯏ ꯌꯥꯏꯐꯕ ꯑꯣꯏꯁꯅꯨ ꯍꯥꯏꯅ ꯏꯁꯣꯔꯒꯤ ꯃꯐꯝꯗ ꯅꯤꯖꯔꯤ꯫ ꯑꯗꯨꯕꯨ ꯃꯁꯤꯒꯤ ꯅꯨꯃꯤꯠꯁꯤ ꯂꯥꯛꯄꯗꯀꯣ, ꯑꯩꯗꯤ ꯏꯃꯥꯕꯨ ꯍꯦꯟꯅ ꯅꯤꯡꯁꯤꯡꯕꯁꯦ ꯑꯗꯨꯝ ꯍꯦꯟꯕ꯫ ꯑꯩꯒꯤ ꯕꯦꯒꯇ ꯌꯥꯎꯕ, ꯌꯦꯡꯈꯤꯌꯨ, ꯁꯤꯒꯤ ꯕ꯭ꯂꯦꯛ ꯋꯥꯏꯠꯀꯤ ꯐꯣꯇꯣꯁꯤ ꯎꯕ꯭ꯔꯥ? ꯁꯤ ꯑꯩꯒꯤ ꯏꯃꯥ, ꯁꯤꯈꯤꯕ ꯏꯃꯥꯗꯨꯅꯦꯕꯀꯣ꯫ ꯑꯁꯤꯒꯤ ꯕ꯭ꯂꯦꯛ ꯋꯥꯏꯠꯀꯤ ꯐꯣꯇꯣꯁꯤꯁꯨ ꯌꯥꯝꯅ ꯇꯥꯡꯕ ꯐꯣꯇꯣꯅꯤ꯫ ꯐꯣꯇꯣꯁꯤꯗꯒꯤ ꯍꯦꯟꯅꯁꯨꯀꯣ ꯏꯃꯥꯒꯤ ꯐꯣꯇꯣꯁꯤ ꯂꯩꯇꯕ꯫ ꯑꯩꯈꯣꯏꯒꯤ ꯆꯤꯡꯗꯗꯤ ꯐꯣꯇꯣ ꯀꯥꯞꯅꯕꯁꯨ ꯌꯥꯝꯅ ꯂꯩꯇꯦ꯫ ꯐꯣꯇꯣꯁꯤꯁꯨ ꯑꯩꯒꯤ ꯄꯥꯕꯨꯡ ꯏꯃꯥꯗ ꯀꯗꯔ ꯇꯧꯔꯒ ꯏꯃꯥ ꯅꯨꯡꯁꯤꯅꯕ ꯍꯥꯏꯗꯨꯅ ꯐꯣꯇꯣ ꯑꯃꯨꯛꯇꯪ ꯀꯥꯞꯄꯤꯔꯝꯕꯅꯦ꯫ ꯑꯗꯨꯒꯤ ꯐꯣꯇꯣꯗꯨꯅꯦ ꯁꯦ꯫ ꯒꯥꯡꯃꯩ, ꯑꯩ ꯁꯣꯏꯈ꯭ꯔꯦꯕ꯫ ꯑꯩꯗꯤꯀꯣ, ꯅꯪꯒꯤ ꯏꯃꯥ ꯂꯩꯇ꯭ꯔꯦ ꯍꯥꯏꯗꯣ ꯈꯪꯗꯕꯩꯅꯦꯕ꯫ ꯑꯩ ꯁꯣꯏꯈ꯭ꯔꯦ, ꯒꯥꯡꯃꯩ꯫ It's all right. ꯌꯥꯔꯦ, ꯀꯔꯤꯁꯨ ꯀꯥꯏꯗꯦ꯫ ꯅꯪꯅ ꯍꯥꯏꯕꯗꯨ ꯆꯨꯝꯃꯦ꯫ ꯑꯩ ꯀꯔꯤꯁꯨ ꯁꯥꯎꯗꯦ꯫ ꯑꯩ ꯀꯔꯤꯁꯨ ꯁꯥꯎꯗꯦ꯫ ꯑꯩꯒꯤꯗꯤ ꯏꯃꯥ ꯂꯩꯇꯦ꯫ ꯑꯩꯒꯤꯗꯤ ꯏꯃꯥ ꯂꯩꯇꯦ, ꯆꯨꯝꯃꯦ꯫ ꯒꯥꯡꯃꯩ꯫ ꯁꯔ꯫ ꯀꯩꯗꯧꯔꯦ? ꯑꯗ ꯀꯩꯗꯧꯔꯦ ꯑꯃꯨꯛ? ꯅꯣꯏꯅꯤ ꯑꯃꯨꯛ ꯑꯣꯟꯁꯤꯟꯅ ꯈꯠꯅ ꯂꯩꯔꯕ? ꯁꯔ, ꯈꯠꯅꯗꯦꯌꯦ, ꯁꯔ꯫ ꯐꯔꯦ, ꯐꯔꯦ꯫ ꯅꯣꯏꯅꯤꯗꯤ ꯉꯥꯏꯍꯥꯛꯇꯪ ꯑꯣꯟꯁꯤꯟꯅꯕ ꯌꯥꯗꯦꯅꯦ꯫ ꯃꯔꯩꯁꯦ ꯑꯗꯨꯝ ꯇꯧꯗꯨꯅ ꯂꯩꯕ ꯃꯥꯜꯂꯦꯅꯦꯀꯣ꯫ ꯈꯠꯅꯒꯅꯨ꯫ ꯅꯈꯣꯏ ꯁꯤꯗ ꯂꯩꯃꯤꯟꯅꯕꯁꯦ ꯑꯃꯠꯇ ꯈꯠꯅꯕ ꯌꯥꯗꯦ꯫ ꯄꯤꯁꯥ, ꯅꯪ ꯋꯥꯗꯤ ꯈꯨꯝꯃꯛꯑꯅꯨ, ꯑꯩ ꯋꯥ ꯍꯥꯏꯒꯦ꯫ ꯒꯥꯡꯃꯩꯁꯦ ꯌꯥꯝꯅ ꯀꯨꯏꯅ ꯑꯩꯒ ꯋꯥꯃꯤꯟꯅꯔꯕꯅꯤ꯫ ꯑꯗꯨꯒ ꯅꯈꯣꯏꯗꯤ ꯑꯅꯧꯕꯅꯤꯀꯣ꯫ ꯑꯗꯨ ꯅꯈꯣꯏꯁꯨ ꯂꯣꯏꯅ ꯅꯨꯡꯁꯤ꯫ ꯑꯗꯨꯒ ꯒꯥꯡꯃꯩꯁꯨ ꯅꯨꯡꯁꯤ꯫ ꯁꯤꯗ ꯂꯩꯔꯤꯕ, ꯁ꯭ꯇꯦꯁꯟꯁꯤꯗ ꯂꯩꯔꯤꯕ ꯄꯨꯝꯅꯃꯛꯁꯦ ꯑꯩꯒꯤꯗꯤ ꯂꯣꯏꯅꯃꯛ ꯏꯆꯥ ꯏꯅꯥꯎ ꯉꯥꯛꯇꯅꯤ꯫ ꯑꯗꯨꯅ ꯅꯈꯣꯏ ꯉꯥꯏꯍꯥꯛ ꯉꯥꯏꯍꯥꯛꯀꯤ ꯉꯥꯡꯅꯔꯁꯨ ꯌꯥꯝꯅ ꯀꯟꯅ ꯁꯦꯔꯤꯌꯁ ꯑꯣꯏꯕ ꯌꯥꯗꯦ꯫ ꯅꯈꯣꯏ ꯁꯥꯎꯅꯕ ꯌꯥꯗꯦꯀꯣ꯫ ꯑꯩ ꯈꯪꯖꯔꯦ, ꯁꯥꯔ꯫ ꯌꯥꯔꯦ, ꯌꯥꯔꯦ, ꯌꯥꯔꯦ꯫ ꯅꯪ ꯋꯥ ꯍꯥꯏꯔꯛꯑꯅꯨ, ꯌꯥꯔꯦ꯫ ꯅꯪꯅ ꯋꯥꯅ ꯉꯥꯡꯕꯗꯣ, ꯑꯗꯨꯒꯤꯅꯦ ꯑꯩꯅ ꯍꯥꯏꯁꯦ꯫ ꯌꯥꯔꯦꯅꯦ, ꯌꯥꯔꯦꯅꯦ꯫ ꯀꯔꯤꯒꯤꯅꯣ? ꯅꯪ ꯀꯔꯤ ꯍꯥꯏꯅꯤꯡꯒꯦ? ꯍꯧꯖꯤꯛ ꯈꯛꯇ ꯑꯩꯅ ꯒꯥꯡꯃꯩꯗ ꯁꯣꯏꯕ ꯑꯃ ꯇꯧꯈ꯭ꯔꯦ, ꯁꯥꯔ꯫ ꯀꯔꯤ ꯍꯥꯏꯔꯨꯔꯕ? ꯀꯔꯤ ꯁꯣꯏꯕ ꯇꯧꯔꯨꯔꯒꯦ? ꯁꯥꯔ, ꯃꯥꯒꯤꯗꯤ ꯃꯥ ꯑꯃ ꯂꯩꯖꯔꯝꯃꯣꯏ ꯍꯥꯏꯔꯨꯔꯦ, ꯁꯥꯔ꯫ ꯁꯥꯔ, ꯀꯔꯤꯁꯨ ꯀꯥꯏꯗꯦꯗ, ꯁꯥꯔ꯫ ꯃꯥ ꯖꯒꯣꯏ ꯁꯥꯗꯨꯅ ꯂꯩꯔꯝꯕꯅꯦ ꯅꯍꯥꯟ ꯁꯥꯔꯒꯤ ꯏꯁꯩꯗꯨ ꯊꯥꯔꯒ, ꯁꯥꯔ꯫ ꯑꯗꯣ ꯑꯩꯈꯣꯏ ꯃꯌꯥꯝ ꯄꯨꯟꯅ ꯂꯥꯡꯁꯦ꯫ ꯑꯗꯣ ꯉꯁꯤꯗꯤ ꯏꯃꯥꯒꯤ ꯅꯨꯃꯤꯠꯅꯤ, ꯑꯗꯨꯅ ꯏꯃꯥꯕꯨ ꯅꯤꯡꯁꯤꯡꯁꯦ ꯍꯥꯏꯔꯨꯕꯅꯦ, ꯁꯥꯔ꯫ ꯑꯣ, ꯑꯗꯨꯒꯤ ꯑꯣꯏꯔꯦ꯫ ꯀꯔꯤꯁꯨ ꯀꯥꯏꯗꯦ, ꯀꯔꯤꯁꯨ ꯀꯥꯏꯗꯦ꯫ ꯃꯥꯁꯨ ꯈꯪꯗꯗꯅ ꯍꯥꯏꯔꯨꯕꯅꯤ꯫ ꯑꯗꯨ ꯒꯥꯡꯃꯩ, ꯉꯁꯤ ꯏꯃꯥꯒꯤ ꯅꯨꯃꯤꯠ꯫ ꯅꯈꯣꯏ ꯄꯨꯝꯅꯃꯛꯇ ꯅꯈꯣꯏꯕꯨ ꯄꯣꯛꯄꯤꯔꯝꯕ ꯏꯃꯥ, ꯅꯈꯣꯏ ꯃꯌꯥꯝ ꯄꯨꯝꯅꯃꯛꯀꯤ ꯏꯃꯥꯁꯤꯡ ꯑꯗꯨꯒꯤ ꯅꯨꯃꯤꯠ ꯂꯥꯛꯄꯗꯅꯦ ꯑꯩꯒꯤ ꯃꯥꯏꯀꯩꯗꯒꯤꯁꯨ ꯌꯥꯏꯐꯕ ꯄꯤꯔꯤ꯫ ꯑꯗꯨꯒ ꯒꯥꯡꯃꯩ, ꯑꯩꯈꯣꯏ ꯂꯣꯏꯅꯃꯛ ꯅꯣꯡꯃꯗꯤ ꯀꯥꯏꯅꯒꯗꯕ ꯉꯥꯛꯇꯅꯤ꯫ ꯑꯩꯒꯤꯁꯨ ꯑꯄꯣꯛꯄꯗꯤ ꯂꯩꯇ꯭ꯔꯦꯗꯅ, ꯑꯗꯨꯕꯨ ꯏꯃꯥꯗꯤ ꯂꯩꯔꯤ꯫ ꯏꯃꯥꯕꯨ ꯅꯨꯡꯁꯤꯗꯕ ꯀꯅꯥ ꯂꯩꯒꯗꯒꯦ? ꯑꯩꯈꯣꯏꯅ ꯉꯁꯤ ꯃꯥꯂꯦꯝ ꯑꯁꯤꯗ ꯏꯅꯤꯡ ꯇꯝꯅ ꯑꯩꯈꯣꯏꯅ ꯇꯧꯅꯤꯡꯕꯗ ꯇꯧ, ꯆꯥꯅꯤꯡꯕꯗ ꯆꯥ, ꯉꯥꯡꯅꯤꯡꯕꯗ ꯉꯥꯡ, ꯃꯁꯤ ꯄꯨꯝꯅꯃꯛꯁꯦ ꯏꯃꯥꯅ ꯄꯣꯛꯄꯤꯔꯝꯕꯗꯒꯤ꯫ ꯏꯃꯥꯅ ꯑꯩꯈꯣꯏꯕꯨ ꯄꯣꯛꯄꯤꯔꯝꯗ꯭ꯔꯕꯗꯤ ꯃꯥꯂꯦꯝ ꯑꯁꯤꯗ ꯑꯩꯈꯣꯏ ꯀꯔꯤꯒꯨꯝꯕ ꯑꯃꯠꯇ ꯐꯪꯂꯣꯏ꯫ ꯏꯃꯥꯒꯤ ꯂꯃꯟꯗꯤ ꯑꯩꯈꯣꯏꯅ ꯃꯄꯣꯛ ꯀꯌꯥꯔꯛ ꯍꯟꯅ ꯄꯣꯛꯂꯕꯁꯨ ꯏꯃꯥꯒꯤ ꯈꯣꯝꯂꯥꯡ ꯂꯃꯟ ꯁꯤꯡꯕ ꯉꯝꯂꯣꯏ꯫ ꯆꯨꯝꯃꯤ, ꯉꯁꯤ ꯏꯃꯥꯒꯤ ꯅꯨꯃꯤꯠꯅꯤ꯫ ꯅꯨꯃꯤꯠ ꯑꯁꯤꯅ ꯂꯥꯛꯄ ꯃꯇꯝꯗ ꯒꯥꯡꯃꯩꯅ ꯁꯣꯏꯗꯅꯃꯛꯀꯤ ꯃꯍꯥꯛꯀꯤ ꯑꯄꯣꯛꯄꯤ ꯏꯃꯥꯕꯨ ꯅꯤꯡꯁꯤꯡꯂꯝꯒꯅꯤ꯫ ꯒꯥꯡꯃꯩ, ꯑꯩꯒꯤ ꯏꯃꯥꯁꯨ ꯁꯣꯜꯂꯦ, ꯌꯨꯝꯗ ꯂꯩ꯫ ꯑꯗꯨꯕꯨ ꯍꯧꯖꯤꯛ ꯍꯧꯖꯤꯛꯇꯤ ꯑꯩꯒ ꯂꯩꯃꯤꯟꯅꯔꯤꯕꯅꯤꯅ ꯉꯁꯤ ꯏꯃꯥꯒꯤ ꯅꯨꯃꯤꯠꯅꯤ ꯍꯥꯏꯕ ꯐꯥꯎꯕ ꯑꯩꯗꯤ ꯀꯥꯎ꯫ ꯆꯨꯝꯃꯤ, ꯑꯔꯩꯕ ꯑꯩꯈꯣꯏꯅꯗꯤ ꯂꯥꯏꯊꯣꯛꯏꯕ, ꯂꯩꯇꯕꯁꯤꯡꯅꯗꯤ ꯃꯃꯥ ꯂꯩꯇꯕꯒꯤ ꯑꯍꯥꯡꯕꯗꯣ ꯄꯨꯝꯍꯥꯡ ꯍꯥꯡꯒꯗꯧꯔꯤꯕꯅꯤ꯫ ꯃꯗꯨꯒꯤ ꯑꯍꯥꯡꯕꯗꯨ ꯈꯪꯕꯅꯤꯅ ꯃꯈꯣꯏꯒꯤ ꯊꯃꯣꯏꯗꯗꯤ ꯅꯨꯃꯤꯠ ꯑꯁꯨ ꯍꯦꯟꯅ ꯅꯤꯡꯁꯤꯡꯕꯅ ꯃꯈꯣꯏꯒꯤ ꯃꯊꯃꯣꯏ ꯀꯥꯏꯖꯕ ꯑꯣꯏꯖꯒꯗꯧꯔꯤꯕꯅꯤ꯫ ꯁꯥꯔ, ꯃꯁꯤꯒꯤ ꯅꯨꯃꯤꯠꯁꯦ ꯂꯥꯛꯄꯁꯦ, ꯁꯥꯔ, ꯊꯋꯥꯏꯁꯦ ꯍꯦꯛꯇ ꯅꯨꯡꯉꯥꯏꯇꯕ, ꯁꯥꯔ꯫ ꯑꯗꯨꯒ, ꯁꯥꯔ, ꯑꯩꯅ ꯑꯉꯥꯡ ꯑꯣꯏꯔꯤꯉꯩꯗ ꯏꯃꯥꯗꯨ ꯅꯤꯡꯁꯤꯡꯍꯧꯕꯅꯤ ꯅꯖꯔ꯫ ꯑꯩꯅ ꯆꯥꯎꯔꯛꯄ ꯃꯇꯝꯗꯗꯤ ꯏꯃꯥꯒꯤ ꯃꯁꯛꯇꯣ ꯑꯗꯨꯝ ꯀꯥꯎꯕ꯫ ꯑꯗꯨꯕꯨ ꯁꯥꯔ, ꯁꯤꯒꯤ ꯕ꯭ꯂꯦꯛ ꯋꯥꯏꯠꯀꯤ ꯐꯣꯇꯣꯁꯦ ꯁꯥꯔ, ꯃꯁꯤ ꯎꯕꯗꯗꯤ ꯏꯃꯥꯅ ꯅꯍꯥ ꯑꯣꯏꯔꯤꯉꯩꯒꯤ ꯃꯁꯛꯅꯤꯅꯀꯣ ꯁꯥꯔ꯫ ꯏꯃꯥꯒꯤ ꯃꯁꯛꯇꯨ ꯅꯤꯡꯁꯤꯡꯕꯅꯤ ꯁꯥꯔ꯫ ꯑꯗꯨꯕꯨ ꯁꯥꯔ, ꯏꯃꯥꯅ ꯑꯍꯟ ꯑꯣꯏꯕꯒꯤ ꯃꯁꯛꯇꯨꯗꯤ ꯑꯩꯗꯤ ꯈꯪꯗꯦ ꯁꯥꯔ꯫ ꯀꯪꯃꯩ, ꯌꯥꯝꯅ ꯁꯣꯟꯊꯔꯗꯤ ꯌꯥꯔꯔꯣꯏ꯫ ꯏꯃꯥꯗꯨ ꯅꯍꯥ ꯑꯣꯏꯅ ꯂꯩꯈꯤꯗꯕꯅꯤ꯫ ꯑꯗꯨ ꯑꯣꯏꯔꯕꯗꯤ ꯏꯃꯥꯗꯣ ꯑꯍꯜ ꯑꯣꯏꯍꯧꯗ꯭ꯔꯦꯗꯅ, ꯑꯍꯜ ꯑꯣꯏꯍꯧꯗ꯭ꯔꯕꯅꯤꯅ ꯏꯃꯥꯒꯤ ꯁꯛꯇꯝꯗꯣ ꯅꯪꯅ ꯎꯍꯧꯗꯕꯅꯤꯗꯅ꯫ ꯁꯦ, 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 ꯌꯥꯝꯅ ꯁꯣꯟꯊꯔꯅꯨ꯫ ꯑꯗꯨꯃꯥꯏꯅ ꯁꯣꯟꯊꯔꯗꯤ ꯌꯥꯔꯔꯣꯏ꯫ ꯁꯟꯇꯣꯁ! ꯁꯟꯇꯣꯁ! ꯁꯥꯔ! ꯑꯩ ꯔꯥꯍꯨꯜꯒꯥꯏꯗꯨ ꯀꯥꯏ ꯆꯠꯈ꯭ꯔꯒꯦꯅꯦ? ꯁꯥꯔ, ꯂꯥꯛꯆꯔꯦ, ꯑꯩꯈꯣꯏ ꯁꯤꯗ ꯂꯥꯛꯆꯔꯦ꯫ ꯑꯝꯇ ꯂꯥꯎꯅꯦ, ꯕꯤꯃꯣꯗꯤ ꯀꯥꯏ ꯆꯠꯈ꯭ꯔꯕ? ꯁꯥꯔ, ꯕꯤꯃꯣꯗꯤ ꯌꯨꯝꯗ ꯆꯠꯈ꯭ꯔꯦ, ꯁꯥꯔ꯫ ꯑꯣ, ꯐꯔꯦ, ꯐꯔꯦ꯫ ꯂꯥꯎꯅꯦ, ꯂꯥꯎꯅꯦ, ꯁꯤꯗ ꯑꯝꯇ꯫ ꯁꯤꯗꯩꯗ ꯒꯥꯡꯃꯩꯒ ꯄꯤꯁꯛꯀ ꯃꯈꯣꯏ ꯑꯅꯤ ꯋꯥ ꯈꯔ ꯍꯥꯏꯅꯗꯅ ꯂꯩꯔꯝꯃꯦ꯫ ꯀꯩꯅꯣ, ꯁꯥꯔ? ꯀꯔꯤ ꯍꯥꯏꯅꯩꯅꯣ, ꯁꯥꯔ? ꯁꯟꯇꯣꯁ, ꯀꯔꯤꯁꯨ ꯍꯥꯏꯅꯗꯦꯗ꯫ ꯉꯁꯤꯁꯦ ꯏꯃꯥꯒꯤ ꯅꯨꯃꯤꯠꯅꯦ ꯍꯥꯏꯅ ꯁꯨꯝ ꯋꯥꯔꯤ ꯁꯥꯟꯅꯔꯝꯕꯅꯤꯗ꯫ ꯑꯣ, ꯑꯗꯨꯕꯨꯗꯤ ꯉꯁꯤꯁꯤ ꯏꯃꯥꯒꯤ ꯅꯨꯃꯤꯠꯅꯤ꯫ ꯑꯌꯨꯛ ꯑꯉꯟꯕꯗꯒꯤ, ꯑꯁ, ꯃꯃꯥ ꯂꯩꯖꯕꯁꯤꯡꯅ ꯃꯃꯥ ꯀꯣꯟ ꯀꯣꯟꯗꯅ ꯐꯣꯇꯣ ꯀꯥꯞꯂ ꯀꯥꯞꯄꯒ ꯐꯦꯁꯕꯨꯛꯇ, ꯁꯣꯁꯤꯌꯦꯜ ꯃꯦꯗꯤꯌꯥꯗ ꯊꯥꯒꯠꯅꯔꯛꯄ ꯃꯌꯥꯝꯁꯤꯅ꯫ ꯔꯥꯍꯨꯜ, ꯅꯪꯒꯤꯗꯤ ꯀꯥꯞꯄꯒ ꯊꯥꯒꯠꯇ꯭ꯔꯣ? ꯁꯟꯇꯣꯁ, ꯑꯩꯗꯤ ꯀꯗꯥꯏꯗꯒꯤꯅꯣꯗ? ꯑꯩ ꯀꯥꯞꯄꯒ ꯊꯥꯒꯠꯇꯦ꯫ ꯑꯩꯒꯤꯁꯨ, ꯑꯩꯅ ꯒ꯭ꯌꯥꯟ ꯇꯥꯔꯛꯄꯗꯒꯤ ꯏꯃꯥꯒꯤ ꯅꯨꯃꯤꯠ ꯂꯥꯛꯄꯁꯤꯡꯁꯦ ꯏꯃꯥ ꯌꯥꯎꯗꯅ ꯑꯗꯨꯝ ꯅꯨꯃꯤꯠꯁꯦ ꯑꯗꯨꯝ ꯍꯧꯈꯤꯕ ꯉꯥꯛꯇꯅꯤ꯫ ꯑꯗꯨꯕꯨ ꯍꯟꯗꯛꯀꯤ ꯆꯍꯤꯗꯤ ꯑꯩꯒꯤꯁꯨ ꯏꯃꯥ ꯑꯩꯒꯤ ꯌꯨꯝꯗ ꯂꯩꯔꯦ꯫ ꯃꯇꯝ ꯀꯨꯏꯅ ꯑꯩꯒ ꯁꯦꯠꯅ ꯈꯥꯏꯅꯔꯨꯔꯒ ꯏꯃꯥꯅ ꯑꯩꯒꯤ ꯈꯣꯡꯒꯨꯜ ꯂꯤꯔꯛꯇꯅ ꯍꯧꯖꯤꯛꯇꯤ ꯌꯨꯝꯗ ꯂꯩꯔꯦ꯫ ꯉꯁꯤꯒꯤ ꯅꯨꯃꯤꯠꯁꯦ ꯑꯩꯒꯤ ꯑꯣꯏꯅꯗꯤ ꯊꯃꯣꯏ ꯀꯥꯏꯗꯨꯅ ꯑꯗꯨꯃꯛ ꯂꯥꯛꯈꯤꯕ ꯉꯥꯛꯇꯅꯤ꯫ ꯑꯗꯨꯕꯨ ꯍꯧꯖꯤꯛ ꯍꯧꯖꯤꯛꯇꯤ ꯑꯩꯒꯤꯗꯤ ꯌꯨꯝꯗ ꯂꯦꯡꯗꯅ ꯂꯩꯔꯦꯗꯅ꯫ ꯆꯨꯝꯃꯦ ꯔꯥꯍꯨꯜ, ꯅꯪꯒꯤꯗꯤ ꯏꯃꯥꯅ ꯈꯣꯡꯒꯨꯜ ꯂꯤꯔꯒ ꯅꯪꯒꯤ ꯅꯅꯥꯛꯇ ꯑꯃꯨꯛ ꯂꯥꯛꯈ꯭ꯔꯦꯀꯣ꯫ ꯑꯗꯨꯕꯨ ꯒꯥꯡꯃꯩꯒꯤ ꯃꯄꯣꯛ ꯑꯁꯤꯗꯗꯤ ꯑꯩꯒꯤ ꯏꯃꯥꯅ ꯑꯃꯨꯛ ꯍꯟꯅ ꯑꯩꯒꯤ ꯈꯣꯡꯒꯨꯜ ꯂꯤꯔꯒ ꯂꯥꯛꯑꯔꯣꯏ꯫ ꯒꯥꯡꯃꯩ, ꯌꯥꯔꯔꯣꯏꯅꯦ ꯅꯪꯕꯣ꯫ ꯌꯥꯝꯅ ꯏꯃꯣꯁꯟ ꯑꯣꯏꯈ꯭ꯔꯦ꯫ ꯀꯔꯤꯅꯣ ꯅꯍꯥꯟ ꯃꯈꯩ ꯐꯥꯒꯤꯗ ꯇꯧ ꯂꯩꯕ ꯅꯪꯅ ꯁꯨꯃꯥꯏꯅ ꯇꯧ ꯂꯩꯔꯗꯤ ꯀꯃꯥꯏꯅ ꯇꯧꯅꯤ? ꯑꯁꯤ ꯄꯨꯝꯅꯃꯛꯁꯦ, ꯁꯥꯔ, ꯑꯩꯒꯤ ꯋꯥꯍꯩꯗꯨꯅꯅꯦ, ꯁꯥꯔ꯫ ꯌꯥꯔꯦ, ꯌꯥꯔꯦ, ꯌꯥꯔꯦ꯫ ꯅꯪꯅꯅꯦ, ꯋꯥꯍꯩ ꯁꯦꯟꯇꯦꯟꯁ ꯑꯃ ꯉꯥꯡꯅꯕ ꯍꯣꯠꯅꯕꯗꯅꯦ, ꯁꯦꯟꯆꯨꯔꯤ ꯌꯩꯗꯨ ꯇꯧꯔꯦꯅꯦ꯫ ꯌꯥꯔꯦꯁꯦ, ꯑꯩꯅ ꯍꯥꯏꯁꯦ, ꯇꯣꯛꯑꯁꯦ ꯌꯥꯔꯦ꯫ ꯀꯔꯤꯅꯣ, ꯁꯥꯔ? ꯒꯥꯡꯃꯩꯗ ꯄꯤꯁꯛꯅ ꯀꯔꯤ ꯍꯥꯏꯔꯤꯖꯥꯠꯅꯣ, ꯁꯥꯔ? ꯑꯣ, ꯅꯪꯒꯤꯗꯤ ꯅꯃꯥ ꯂꯩꯖꯔꯝꯃꯣꯏ, ꯑꯩꯒꯤꯗꯤ ꯏꯃꯥ ꯂꯩ꯫ ꯑꯗꯨꯃꯥꯏꯅ ꯈꯔ ꯍꯥꯏꯔꯨꯔ ꯃꯥꯜꯂꯦ꯫ ꯑꯗ ꯑꯃꯁꯤꯅꯁꯨ ꯃꯃꯥ ꯂꯩꯇꯕꯅꯤꯅ ꯄꯨꯛꯅꯤꯡ ꯅꯨꯡꯁꯤꯖꯗꯅ ꯇꯧꯔꯤꯅꯤꯗ꯫ ꯑꯣ, ꯒꯥꯡꯃꯩ, ꯑꯗꯨꯒꯤꯕꯨ ꯀꯔꯤꯒꯤ ꯀꯞꯄꯤꯅꯣ? ꯑꯩꯒꯤ ꯏꯃꯥ ꯂꯩꯔꯤꯁꯤꯗꯤ꯫ ꯑꯩꯒꯤ ꯏꯃꯥꯁꯨ ꯅꯪꯒꯤ ꯏꯃꯥ ꯅꯠꯇ꯭ꯔꯣ? ꯍꯥ? ꯁꯥꯔꯒꯤꯁꯨ ꯏꯃꯥ ꯂꯩꯔꯤ꯫ ꯁꯥꯔꯒꯤ ꯏꯃꯥꯗꯨ ꯅꯪꯒꯤ ꯏꯃꯥꯅꯤ꯫ ꯔꯥꯍꯨꯜꯒꯤ ꯏꯃꯥꯁꯨ, ꯑꯗꯨꯒ ꯄꯤꯁꯛꯀꯤ ꯃꯃꯥꯁꯨ ꯅꯪꯒꯤ ꯏꯃꯥꯅꯤ꯫ ꯆꯞ ꯃꯥꯟꯅꯗ꯭ꯔꯣ? ꯔꯥꯍꯨꯜ, ꯑꯗꯨꯒꯤꯗꯤ ꯀꯔꯤꯁꯨ ꯈꯟꯗꯦꯗ꯫ ꯑꯗ ꯁꯨꯝ ꯄꯨꯛꯅꯤꯡ ꯈꯤꯇꯪ ꯅꯨꯡꯁꯤꯈꯤꯕꯅꯤꯗ꯫ ꯑꯩ ꯀꯔꯤꯁꯨ ꯈꯟꯗꯦ꯫ ꯑꯩꯈꯣꯏ ꯇꯣꯛꯁꯦ, ꯑꯩꯈꯣꯏꯒꯤ ꯇꯣꯄꯤꯛ ꯆꯦꯟꯖ ꯇꯧꯁꯦ꯫ ꯁꯥꯔ, ꯍꯧꯖꯤꯛꯀꯣ ꯑꯩꯅ ꯂꯥꯛꯄꯗꯀꯣ, ꯄꯤꯁꯛꯅꯀꯣ ꯁꯥꯔ, ꯁꯥꯔꯒꯤ ꯏꯁꯩꯗꯨ ꯊꯥꯔꯒ ꯃꯥꯒꯤ ꯇꯨ ꯑꯁꯤꯒꯤ ꯈꯨꯗꯩ ꯁꯦꯒꯥꯏꯕꯁꯤ ꯇꯧꯔꯒ ꯌꯦꯠꯂꯒꯀꯣ, ꯃꯥꯅ ꯃꯀꯣꯛꯇ ꯇꯧꯔ ꯇꯧꯔꯒ ꯏꯁꯩ ꯂꯩꯔ ꯂꯩꯔꯒ ꯁꯥꯔꯒꯤ ꯏꯁꯩꯗꯨ ꯁꯛꯇꯣꯛꯑꯝꯕꯅꯦ꯫ ꯑꯩꯈꯣꯏ ꯃꯌꯥꯝ ꯄꯨꯜꯂꯒ ꯍꯣꯔꯦꯟ ꯇꯧꯁꯦ ꯂꯥꯡꯁꯦꯅ ꯍꯥꯏꯔꯨꯕꯅꯤꯗ ꯁꯥꯔ꯫ ꯐꯔꯦ, ꯐꯔꯦ, ꯐꯔꯦ꯫ ꯌꯥꯔꯦ꯫ ꯑꯩꯈꯣꯏ ꯄꯥꯔꯇꯤ ꯑꯃ ꯇꯧꯔꯒꯅꯦ, ꯑꯩꯈꯣꯏ ꯃꯗꯨꯒꯤ ꯅꯨꯡꯉꯥꯏꯕꯗꯨ ꯐꯣꯡꯗꯣꯛꯁꯤ꯫ ꯑꯗꯣ ꯉꯁꯤꯗꯤ ꯏꯃꯥꯒꯤ ꯅꯨꯃꯤꯠꯅꯤ꯫ ꯑꯗꯨꯅ ꯌꯨꯝꯗ ꯂꯩꯕꯤꯔꯤꯕ ꯏꯃꯥ ꯏꯃꯥꯁꯤꯡꯕꯨ ꯂꯨꯅ ꯇꯧꯕꯤꯌꯨ꯫ ꯉꯁꯤ ꯈꯛꯇ ꯂꯨꯅ ꯇꯧꯕ ꯅꯠꯇꯅ, ꯂꯦꯝꯍꯧꯔꯤꯕ ꯇꯨꯡꯗ ꯅꯈꯣꯏꯒꯤ ꯂꯥꯛꯀꯗꯧꯔꯤꯕꯗꯣ, ꯃꯗꯨꯒꯤ ꯈꯣꯡꯆꯠ ꯑꯗꯨꯗ ꯏꯃꯥꯕꯨ ꯅꯨꯡꯉꯥꯏꯅ ꯅꯨꯡꯁꯤꯅ ꯊꯝꯕ ꯍꯥꯏꯕꯁꯦ, ꯃꯁꯤ ꯇꯧꯒꯗꯕꯅꯤ꯫ ꯑꯗꯨꯒ ꯑꯩ ꯋꯥ ꯍꯥꯏꯒꯦ꯫ ꯏꯃꯥꯒꯤ ꯅꯨꯃꯤꯠ ꯈꯛꯇꯗ ꯏꯃꯥꯕꯨ ꯅꯤꯡꯁꯤꯡꯕ, ꯏꯃꯥꯕꯨ ꯅꯨꯡꯁꯤꯕ, ꯏꯃꯥꯒꯤ ꯅꯨꯃꯤꯠ ꯂꯣꯏꯔꯒ ꯏꯃꯥꯕꯨ ꯊꯣꯡ ꯂꯣꯟꯁꯤꯟꯗꯨꯅ ꯃꯈꯣꯡ ꯃꯈꯨꯠ ꯄꯨꯟꯁꯤꯜꯂꯒ ꯌꯣꯠꯂꯤꯡ ꯊꯥꯡꯂꯒ ꯊꯝꯃꯗꯤ, ꯃꯗꯨ ꯏꯃꯥꯒꯤ ꯅꯨꯃꯤꯠ ꯄꯥꯡꯊꯣꯛꯄ ꯀꯧꯗꯦꯀꯣ꯫ ꯏꯃꯥꯒꯤ ꯅꯨꯃꯤꯠ ꯍꯥꯏꯕꯗꯤ ꯏꯃꯥꯅ ꯑꯩꯕꯨ ꯄꯣꯛꯄꯤꯔꯝꯕ, ꯏꯃꯥꯅ ꯑꯩꯕꯨ ꯇꯥꯏꯕꯪꯄꯥꯟꯁꯤꯗ ꯃꯤ ꯑꯃ ꯑꯣꯏꯅ ꯄꯣꯛꯂꯛꯈꯤꯕ, ꯑꯗꯨꯒ ꯑꯩꯈꯣꯏꯕꯨ ꯃꯤ ꯑꯃ ꯑꯣꯏꯅ ꯄꯣꯛꯄꯤꯕꯒꯤꯗꯃꯛ ꯏꯃꯥꯒꯤ ꯈꯣꯝꯂꯥꯡ ꯂꯃꯟ ꯁꯤꯡꯕ꯫ ꯈꯪꯉꯦꯗꯅ? ꯍꯣꯏ ꯁꯥꯔ, ꯌꯥꯝ ꯅꯨꯡꯉꯥꯏꯔꯦ ꯁꯥꯔ꯫ ꯑꯗꯨ ꯁꯥꯔ, ꯍꯧꯖꯤꯛꯇꯤ ꯀꯦꯁꯁꯨ ꯂꯩꯇ꯭ꯔꯕꯅꯤꯅ ꯁꯥꯔ, ꯄꯤꯁꯛꯅ ꯖꯒꯣꯏ ꯁꯥꯕꯗ ꯑꯃꯨꯛꯇꯪ ꯌꯦꯡꯉꯗꯤ ꯁꯥꯔ, ꯌꯥꯝꯅ ꯅꯨꯡꯉꯥꯏꯅꯤ ꯁꯥꯔ꯫ ꯐꯔꯦ, ꯐꯔꯦ ꯒꯥꯡꯃꯩ꯫ ꯑꯩꯈꯣꯏ ꯅꯣꯡꯃ ꯅꯨꯃꯤꯗꯥꯡ ꯑꯃ ꯇꯧꯔꯁꯤꯀꯣ꯫ ꯑꯩꯈꯣꯏ ꯄꯥꯔꯇꯤ ꯑꯃ ꯇꯧꯔꯒ ꯇꯧꯔꯁꯤ꯫ ꯍꯧꯖꯤꯛꯇꯤ ꯆꯠꯊꯣꯛꯄꯁꯨ ꯌꯥꯝ ꯌꯥꯗ꯭ꯔꯦꯗꯅ꯫ ꯑꯗꯨ ꯅꯈꯣꯏ ꯌꯥꯝ ꯆꯦꯛꯁꯤꯜꯂꯨ꯫ ꯅꯈꯣꯏ ꯌꯥꯝ ꯆꯦꯛꯁꯤꯟꯒꯗꯕꯅꯤꯀꯣ꯫ ꯐꯒꯅꯤ, ꯁꯥꯔ꯫ ꯁꯥꯔ, ꯁꯥꯔ꯫ ꯀꯩꯗꯧꯔꯦ, ꯒꯣꯄꯤ? ꯁꯥꯔ, ꯉꯁꯤ ꯖꯦꯜꯗ ꯆꯪꯈꯤꯕ ꯅꯨꯄꯥꯁꯤꯗꯤ, ꯁꯥꯔ, ꯑꯁꯤꯗꯤ ꯈꯕꯔꯗꯒ ꯌꯥꯝꯅ ꯌꯥꯎꯈꯤꯕꯗꯨꯅꯤ, ꯁꯥꯔ꯫ ꯀꯔꯤꯅꯣ? ꯉꯁꯤ ꯆꯪꯉꯛꯄꯗꯤ ꯀꯔꯝꯕꯅꯣ? ꯁꯥꯔ, ꯏꯅꯥꯎ ꯍꯥꯏꯗꯅ ꯑꯃ ꯆꯪꯉꯛꯄꯗꯣ꯫ ꯏꯅꯥꯎ ꯍꯥꯏꯕꯗꯤ? ꯃꯤ ꯍꯥꯠꯄ, ꯃꯊꯪ ꯃꯊꯪ ꯃꯤ ꯃꯔꯤ ꯍꯥꯠꯂꯦꯅ ꯇꯧꯔꯒ ꯏꯟꯁꯄꯦꯛꯇꯔ ꯇꯌꯥꯏꯒꯤ ꯀꯦꯁꯇꯨ ꯅꯠꯇ꯭ꯔꯣ? ꯃꯥꯅꯦ, ꯁꯥꯔ꯫ ꯑꯗꯨꯒꯤ ꯅꯨꯄꯥꯗꯨꯅꯤ꯫ ꯂꯩꯐꯝ ꯐꯥꯎꯕ ꯂꯩꯇ꯭ꯔꯤꯉꯩꯁꯤꯗ ꯖꯦꯜ ꯑꯁꯤꯗ ꯑꯃꯨꯛ ꯇꯝꯊꯤꯕ ꯑꯃꯃꯨꯛ ꯆꯪꯕ ꯍꯧꯔꯛꯑꯕ? ꯅꯨꯡꯉꯥꯏꯒꯗꯧꯔꯤꯕꯅꯤ꯫ ꯀꯨꯝꯍꯩꯒꯤ ꯀꯨꯝꯍꯩ ꯉꯥꯛꯇꯅꯤ ꯁꯤꯗ ꯑꯣꯏꯒꯗꯧꯔꯤꯁꯦ ꯍꯧꯖꯤꯛ ꯌꯦꯡꯉꯨ꯫ ꯃꯄꯥ ꯃꯆꯥ ꯂꯥꯛꯅ ꯉꯝꯗꯕ ꯑꯃꯅꯦ꯫ ꯑꯗꯨꯒ ꯃꯤꯍꯥꯠꯄ ꯃꯊꯪ ꯃꯊꯪ ꯇꯝꯊꯤꯅ ꯃꯤꯍꯥꯠꯄ ꯁꯤꯔꯤꯌꯦꯜ ꯀꯤꯂꯔꯗꯨ ꯖꯦꯜꯁꯤꯗ ꯑꯃꯨꯛ ꯆꯪꯉꯛꯑꯕ꯫ ꯃꯗꯨꯗꯤ ꯃꯈꯣꯡ ꯃꯈꯨꯠꯇꯣ ꯌꯣꯠꯂꯤ ꯑꯆꯧꯕ ꯁꯥꯃꯨꯗꯒ ꯄꯨꯟꯒꯗꯕ, ꯃꯈꯣꯡꯗꯣ ꯄꯨꯟꯒꯗꯕꯗꯣ, ꯃꯗꯨꯒꯤ ꯌꯣꯠꯂꯤꯗꯨꯅ ꯃꯈꯣꯡ ꯃꯈꯨꯠꯇꯣ ꯄꯨꯜꯂ ꯊꯝꯒꯗꯕꯅꯤ꯫ ꯃꯌꯥꯝ ꯃꯔꯛꯇꯒ ꯄꯨꯜꯂꯒ ꯊꯝꯕ ꯌꯥꯕ ꯅꯠꯇꯦꯀꯣ꯫ ꯁꯥꯔ, ꯃꯥꯒꯤ ꯋꯥꯔꯤꯗꯨ ꯑꯩꯅ ꯍꯥꯏꯐꯦꯠ ꯇꯥꯖꯔꯨꯕꯗꯗꯤ, ꯁꯥꯔ, ꯃꯉꯣꯟꯗ ꯌꯥꯝꯅ ꯅꯨꯡꯉꯥꯏꯇꯕ ꯊꯧꯗꯣꯛ ꯈꯔ ꯊꯣꯛꯈꯤꯕꯖꯥꯠꯅꯤꯗ, ꯁꯥꯔ꯫ ꯃꯗꯨꯅ ꯂꯃꯟ ꯈꯨꯝꯕꯣꯏ ꯀꯔꯤꯕꯣꯏ ꯇꯧꯕꯖꯥꯠꯅꯤꯗ꯫ ꯒꯣꯄꯤ, ꯃꯤ ꯑꯃꯒꯤ ꯄꯨꯟꯁꯤꯗ ꯅꯨꯡꯉꯥꯏꯇꯕ ꯊꯧꯗꯣꯛ ꯍꯥꯏꯁꯤ ꯂꯣꯏ ꯊꯣꯛꯀꯅꯤ꯫ ꯑꯃꯨꯛꯅ ꯃꯤꯅ ꯂꯥꯛꯆꯒꯅꯤ, ꯑꯃꯨꯛꯅ ꯑꯩꯅ ꯑꯃꯨꯛ ꯃꯤꯕꯨ ꯂꯥꯛꯆꯔꯨꯅꯤ꯫ ꯃꯁꯦ ꯑꯩꯈꯣꯏ ꯇꯥꯏꯕꯪ ꯃꯤꯑꯣꯏꯕꯒꯤ ꯈꯣꯡꯆꯠ꯫ ꯑꯩꯅ ꯃꯤꯕꯨ ꯇꯥꯊꯤ ꯇꯥꯑꯣꯏꯅ ꯇꯧꯔꯨꯕꯗꯨꯗꯤ ꯑꯩꯅ ꯀꯩꯁꯨ ꯈꯜꯂꯣꯏ꯫ ꯑꯗꯨꯒꯅꯦ, ꯃꯤꯅ ꯑꯩꯉꯣꯟꯗ ꯇꯥꯊꯤ ꯇꯥꯑꯣꯏꯅ ꯇꯧꯔꯛꯄ ꯃꯇꯝꯗꯣ, ꯃꯗꯨ ꯈꯛꯇꯅꯦ ꯑꯩꯈꯣꯏꯅ ꯈꯟꯒꯗꯧꯔꯤꯁꯦ꯫ ꯑꯩꯅ ꯇꯧꯈꯤꯕꯗꯨꯗꯤ ꯂꯣꯏ ꯀꯥꯎꯊꯣꯛꯀꯗꯣꯏꯅꯤ꯫ ꯇꯥꯏꯕꯪ ꯃꯤꯑꯣꯏꯕꯁꯦ ꯑꯁꯣꯟꯕ ꯍꯥꯏꯕ ꯑꯃ, ꯑꯗꯨꯒ ꯑꯀꯟꯕ ꯍꯥꯏꯕ ꯑꯃ, ꯃꯁꯤ ꯑꯗꯨꯝ ꯂꯩꯒꯅꯤ꯫ ꯑꯅꯦꯝꯕ ꯂꯩꯕꯒꯤ ꯑꯋꯥꯡꯕ ꯂꯩꯒꯅꯤ, ꯑꯄꯤꯛꯄ ꯂꯩꯕꯒꯤ ꯑꯆꯧꯕ ꯂꯩꯒꯅꯤ, ꯂꯥꯏꯔꯕ ꯂꯩꯔꯗꯤ ꯏꯅꯥꯛ ꯈꯨꯟꯕ ꯂꯩꯒꯅꯤ꯫ ꯑꯗꯨꯒꯅꯦ, ꯊꯧꯅꯥ ꯐꯕ ꯂꯩꯔꯁꯨ ꯌꯥꯝꯅ ꯁꯣꯟꯕ ꯄꯥꯡꯗꯕꯁꯨ ꯑꯗꯨꯝ ꯂꯩꯒꯅꯤ꯫ ꯄꯣꯠ ꯈꯨꯗꯤꯡꯃꯛꯀꯤ ꯃꯦꯔꯤꯠ ꯗꯤꯃꯦꯔꯤꯠ ꯂꯩꯕꯒꯨꯝ ꯄꯨꯝꯅꯃꯛꯀꯤ ꯂꯣꯏꯅꯃꯛ ꯂꯩꯒꯅꯤ, ꯒꯣꯄꯤ꯫ ꯑꯗꯣ ꯃꯥꯒꯤ ꯀꯦꯁꯇꯣ ꯑꯩꯁꯨ ꯂꯣꯏꯅ ꯄꯥꯔꯦ, ꯂꯣꯏꯅ ꯇꯥꯔꯦ꯫ ꯃꯍꯥꯛꯀꯤ ꯊꯧꯗꯣꯛꯁꯤꯡꯗꯨ ꯇꯥꯔꯨꯕꯗ ꯅꯨꯡꯉꯥꯏꯇꯦ꯫ ꯑꯗꯨꯕꯨ ꯃꯉꯣꯟꯗ ꯃꯤꯕꯨ ꯂꯥꯜꯂꯛꯑꯦ ꯍꯥꯏꯗꯨꯅ ꯃꯥꯅ ꯂꯃꯟ ꯈꯨꯝꯕꯒꯤ ꯃꯑꯣꯡ ꯑꯗꯨꯗꯤ ꯀꯅꯥꯁꯨ ꯌꯥꯔꯣꯏ꯫ ꯃꯍꯥꯛꯅ ꯃꯤꯒꯤ ꯏꯃꯨꯡ ꯃꯥꯡꯍꯜꯂꯤꯕꯗꯨꯗꯤ ꯏꯃꯨꯡꯁꯤꯡ ꯑꯗꯨꯗ ꯂꯩꯍꯧꯔꯤꯕ ꯃꯆꯥ ꯃꯁꯨꯁꯤꯡ ꯑꯗꯨꯅ ꯃꯈꯣꯏꯒꯤꯗꯤ ꯃꯊꯃꯣꯏ ꯁꯣꯛꯑꯣꯏꯗ꯭ꯔꯣ? ꯃꯈꯣꯏꯒꯤ ꯃꯊꯃꯣꯏ ꯁꯣꯛꯑꯗꯤ ꯃꯥꯕꯨ ꯑꯣꯟꯈꯠꯂꯒ ꯑꯃꯨꯛ ꯍꯥꯠꯂꯗꯤ ꯃꯥ ꯌꯥꯒꯗ꯭ꯔꯥ? ꯑꯗꯨꯕꯨ ꯁꯥꯔ, ꯁꯤꯗ ꯃꯥꯅ ꯇꯧꯈꯤꯕꯁꯤꯡꯁꯤ ꯃꯉꯣꯟꯗ ꯀꯥꯏꯗꯕꯁꯤꯡꯗꯤ ꯀꯥ ꯍꯦꯟꯅ ꯂꯃꯟ ꯈꯨꯝꯗꯦ ꯍꯥꯏꯔꯤꯕꯅꯤꯅ ꯁꯥꯔ, ꯃꯁꯤꯒꯤ ꯃꯥꯏ ꯐꯣꯔꯃꯨꯂꯥꯁꯤ ꯁꯥꯔ, ꯑꯃꯔꯒꯤ ꯐꯣꯔꯃꯨꯂꯥꯒ ꯈꯤꯇꯪ ꯃꯥꯟꯅꯕꯒꯨꯝ ꯇꯧꯕꯁꯤꯗ ꯁꯥꯔ꯫ ꯒꯣꯄꯤ, ꯑꯃꯔꯒꯗꯤ ꯀꯩꯝꯇ ꯃꯥꯟꯅꯔꯣꯏ꯫ ꯑꯃꯔꯗꯤ ꯃꯍꯥꯛꯀꯤ ꯅꯨꯡꯁꯤꯖꯕꯤ ꯁꯣꯅꯤꯌꯥ ꯏꯖꯠ ꯃꯥꯡꯍꯟꯈꯤꯕ, ꯑꯗꯨꯒ ꯇꯝꯊꯤꯅ ꯍꯥꯠꯂꯝꯕꯗꯣ, ꯃꯗꯨ ꯈꯛꯀꯤꯅꯤ꯫ ꯑꯗꯨꯒ ꯖꯦꯜ ꯑꯁꯤꯗ ꯊꯣꯛꯈꯤꯕ ꯊꯧꯗꯣꯛ ꯑꯗꯨꯁꯨ ꯃꯉꯣꯟꯗ ꯁꯤꯡꯅꯔꯨꯕꯒꯤꯅꯤ꯫ ꯁꯥꯔ, ꯃꯗꯨꯅꯤ ꯑꯩꯅ ꯑꯃꯨꯛ ꯈꯜꯂꯤꯁꯦ꯫ ꯁꯤꯗ ꯑꯃꯨꯛ ꯑꯃꯔꯒ ꯃꯣꯏ ꯑꯅꯤ ꯑꯃꯨꯛ ꯑꯣꯟꯁꯤꯟꯅꯔꯒ ꯑꯃꯨꯛ ꯈꯠꯅ ꯆꯩꯅꯕ ꯇꯧꯔꯗꯤ ꯁꯥꯔ, ꯑꯁ, ꯀꯩ ꯑꯅꯤꯁꯤ ꯈꯥꯏꯅꯕꯗꯧꯅ ꯁꯥꯔ, ꯌꯥꯝꯅ ꯋꯥꯗꯧ ꯃꯥꯜꯂꯤ ꯁꯥꯔ꯫ ꯃꯣꯏꯁꯤ ꯊꯦꯡꯅꯍꯟꯗꯕꯅ ꯐꯗꯧ ꯃꯥꯜꯂꯤ꯫ ꯒꯣꯄꯤ, ꯁꯤꯗ ꯂꯩꯔꯤꯕꯁꯤꯡꯁꯤ ꯑꯩꯅꯁꯨ ꯍꯥꯏꯈ꯭ꯔꯦ, ꯑꯐꯕ ꯊꯕꯛ ꯇꯧꯔꯨꯕꯒꯤ ꯂꯩꯕ ꯑꯝꯇ ꯅꯠꯇꯦꯅꯦ꯫ ꯃꯁꯥ ꯃꯁꯥꯒꯤ ꯃꯔꯥꯜ ꯂꯩꯔꯕ ꯉꯥꯛꯇꯅꯤ꯫ ꯁꯦꯡꯅ ꯍꯥꯏꯔꯗꯤ ꯂꯣꯏꯅ ꯁꯤꯔꯁꯨ ꯌꯥꯕ ꯉꯥꯛꯇꯅꯤ꯫ ꯑꯗꯨꯕꯨ ꯃꯥꯂꯦꯝꯒꯤ ꯑꯣꯏꯅ ꯀ꯭ꯔꯥꯏꯝ ꯇꯧꯕ ꯃꯤ ꯑꯃꯕꯨ ꯃꯍꯥꯛꯀꯤ ꯆꯩꯔꯥꯛ ꯄꯤꯕ ꯃꯇꯝꯗ ꯁꯤꯕꯒꯤ ꯆꯩꯔꯥꯛ ꯄꯤꯕ ꯌꯥꯗꯦ, ꯁꯤꯕꯒꯤ ꯆꯩꯔꯥꯛꯀꯤ ꯃꯍꯨꯠꯇ ꯃꯄꯨꯟꯁꯤ ꯆꯨꯞꯄ ꯐꯥꯗꯣꯛ ꯑꯣꯏꯒꯗꯕꯅꯤ ꯍꯥꯏꯅ ꯑꯣꯟꯊꯔꯛꯏꯕꯅꯤ꯫ ꯑꯗꯨꯕꯨ ꯇꯣꯉꯥꯟ ꯇꯣꯉꯥꯟꯕ ꯃꯥꯂꯦꯝꯒꯤ ꯂꯩꯔꯤꯕ ꯂꯩꯕꯥꯛꯁꯤꯡꯗꯗꯤ ꯁꯦꯟꯇꯦꯟꯁ ꯄꯤꯕ ꯃꯇꯝꯗ ꯃꯁꯥꯒꯤ ꯂꯦꯝꯍꯧꯔꯤꯕ ꯆꯍꯤꯒ ꯆꯥꯟꯅꯗꯅ ꯁꯦꯟꯇꯦꯟꯁ ꯄꯤꯔꯤ꯫ ꯏꯟꯗꯤꯌꯥꯗꯗꯤ ꯈ꯭ꯋꯥꯏꯗꯒꯤ ꯌꯥꯝꯕ ꯆꯍꯤ ꯌꯥꯝꯕ ꯍꯥꯏꯁꯦ ꯃꯄꯨꯟꯁꯤꯗ ꯊꯕꯛ ꯁꯨꯕ ꯑꯃ, ꯃꯗꯨꯗꯤ ꯍꯦꯟꯗꯣꯛꯑꯒ ꯆꯍꯤ 20, ꯆꯍꯤ 15, ꯆꯍꯤ 10꯫ ꯁꯤꯗ ꯂꯩꯔꯤꯁꯤꯡꯁꯤ ꯈꯔ ꯂꯩꯔꯗꯤ ꯃꯤꯅꯤꯁꯇꯔꯒꯥꯏꯁꯤ ꯌꯦꯡꯉꯨ, ꯀꯨꯏꯍꯧꯔꯣꯏ, ꯄꯦꯔꯣꯜꯗ ꯊꯣꯛꯈ꯭ꯔꯦ, ꯕꯦꯜꯗ ꯊꯣꯛꯈ꯭ꯔꯦ, ꯁꯣꯏꯗꯅ ꯇꯧꯔꯛꯀꯗꯣꯏꯅꯤ꯫ ꯃꯤ ꯍꯥꯠꯈꯩ ꯍꯥꯠꯂꯨꯔꯒ, ꯃꯤꯒꯤ ꯏꯖꯠ ꯃꯥꯡꯈꯩ ꯃꯥꯡꯍꯜꯂꯨꯔꯒ, ꯃꯤꯒꯤ ꯃꯄꯨꯟꯁꯤ ꯃꯥꯡꯈꯩ ꯃꯥꯡꯍꯜꯂꯨꯔꯒ, ꯑꯗꯨꯒ ꯐꯠꯇꯕ ꯊꯕꯛ ꯀꯌꯥ ꯇꯧꯈꯩ ꯇꯧꯔꯨꯔꯒ, ꯁꯤꯗ ꯃꯇꯝ ꯈꯔ ꯂꯩꯔꯒ ꯖꯦꯜꯗ ꯂꯩꯔꯨꯔꯦꯗꯤ, ꯂꯥꯏꯃꯤꯡ ꯂꯧꯊꯣꯛꯎꯔꯦ, ꯃꯥꯒꯤ ꯑꯋꯥꯕ ꯄꯨꯝꯅꯃꯛ ꯀꯣꯛꯊꯣꯛꯄꯤꯔꯦ ꯍꯥꯏꯔꯒ ꯑꯅꯧꯕ ꯃꯄꯣꯛ ꯑꯃ ꯄꯣꯛꯂꯛꯄꯗꯧꯅꯅꯤ꯫ ꯃꯗꯨ ꯌꯦꯡꯉ ꯌꯦꯡꯉꯒ, ꯃꯗꯨ ꯈꯜꯂ ꯈꯜꯂꯒꯅꯤ ꯊꯣꯛꯈꯤꯗꯣꯔꯤꯁꯦ꯫ ꯑꯗꯨꯒꯤ ꯍꯥꯏꯔꯨꯔꯗꯤ ꯁꯥꯔ, ꯃꯁꯤ ꯃꯈꯣꯏꯁꯨ ꯄꯨꯂꯞ ꯑꯣꯟꯁꯤꯟꯅꯍꯜꯂꯒ, ꯐꯨꯗꯠꯅꯍꯜꯂꯒ, ꯍꯥꯠꯇꯣꯛꯍꯜꯂꯒ, ꯂꯣꯏ ꯁꯦꯟꯈꯤꯕꯗꯤ ꯀꯔꯤ ꯀꯥꯏꯒꯦ ꯁꯥꯔ? ꯃꯗꯨ ꯌꯥꯔꯣꯏꯅꯦ ꯒꯣꯄꯤ꯫ ꯃꯐꯝ ꯑꯁꯤꯗ ꯂꯩꯔꯒ ꯃꯈꯣꯏꯒꯤ ꯍꯥꯟꯅ ꯇꯧꯈꯤꯕ ꯊꯕꯛꯁꯤꯡ ꯑꯗꯣ ꯃꯇꯨꯡꯗ ꯑꯃꯨꯛ ꯍꯟꯅ ꯇꯧꯗꯅꯕ ꯃꯈꯣꯏꯕꯨ ꯋꯥꯈꯜ ꯍꯣꯡꯍꯜꯂꯕ ꯃꯇꯨꯡꯗ, ꯅꯣꯔꯃꯦꯜ ꯑꯣꯏꯅ ꯃꯤꯅ ꯍꯤꯡꯉꯤꯕ ꯄꯨꯟꯁꯤꯁꯤꯗ ꯃꯈꯣꯏꯕꯨ ꯅꯣꯔꯃꯦꯜ ꯑꯣꯏꯕ ꯂꯥꯏꯐ ꯑꯃꯗ ꯂꯥꯛꯅꯕ ꯍꯥꯏꯕ ꯋꯥꯐꯝꯁꯤꯗꯅꯤ ꯂꯥꯛꯏꯁꯦ꯫ ꯁꯥꯔ, ꯑꯗꯨꯗꯤ ꯖꯦꯜꯗ ꯂꯩꯕꯒꯤ ꯃꯈꯣꯏꯒꯤ ꯆꯩꯔꯥꯛ ꯄꯤꯔꯤꯁꯤꯗꯤ ꯃꯈꯣꯏꯅ ꯐꯠꯇꯕ ꯊꯕꯛ ꯇꯧꯈꯤꯕꯁꯤꯡꯗꯨ ꯃꯗꯨꯒꯤ ꯆꯩꯔꯥꯛ ꯐꯪꯕ ꯅꯠꯇ꯭ꯔꯤ꯫ ꯃꯤꯁꯨ ꯍꯥꯠꯂꯨꯔꯒ ꯆꯍꯤ ꯈꯔ ꯂꯩꯔꯒ ꯊꯣꯛꯂꯛꯑꯒ ꯑꯃꯨꯛ ꯍꯥꯟꯅꯒꯨꯝꯅ ꯑꯗꯨꯝ ꯊꯕꯛꯇꯨ ꯆꯠꯊꯔꯛꯑꯗꯤ, ꯁꯥꯔ? ꯒꯣꯄꯤ, ꯅꯪꯁꯨ ꯖꯦꯜꯁꯤꯗ ꯂꯩꯔꯛꯂꯤꯕꯁꯤ ꯐꯅꯌꯥꯝ ꯀꯨꯏꯔꯦ꯫ ꯑꯩꯈꯣꯏꯅ ꯇꯧꯔꯤꯕ ꯊꯕꯛꯁꯦ ꯃꯈꯣꯏ ꯍꯥꯟꯅꯒꯤ ꯄꯨꯟꯁꯤꯗ ꯅꯣꯔꯃꯦꯜ ꯑꯣꯏꯅ ꯂꯥꯛꯅꯕ ꯍꯥꯏꯕꯗꯨ꯫ ꯌꯦꯡꯁꯤ, ꯑꯅꯧꯕ ꯆꯪꯉꯛꯏꯕꯁꯤꯒ ꯍꯥꯟꯅ ꯂꯩꯔꯤꯕꯁꯤꯡ ꯑꯁꯤꯒ, ꯑꯗꯨꯒ ꯑꯃꯔꯒ꯫ ꯇꯧꯅꯤꯡꯕ ꯇꯧꯁꯅꯨ꯫ ꯃꯥꯅ ꯃꯥꯅ ꯇꯧꯔꯨꯕꯒꯤ ꯃꯥꯅ ꯃꯥꯅ ꯐꯪꯖꯕ ꯍꯥꯏꯕꯗꯨꯗꯤ ꯃꯁꯥꯅ ꯇꯥꯕꯅꯤ꯫ ꯀꯨꯝꯍꯩꯗꯤ ꯌꯦꯡꯉꯨ꯫ ꯑꯗꯨꯒꯅꯦ, ꯃꯤꯅꯤꯁꯇꯔꯗꯣ ꯌꯥꯝꯅ ꯀꯨꯞꯅ ꯌꯦꯡꯒꯗꯕꯅꯤ꯫ ꯁꯥꯔ, ꯑꯗꯨꯒꯤꯗꯤ ꯌꯥꯝꯅ ꯀꯨꯞꯅ ꯁꯦꯟꯅꯖꯔꯤ꯫ ꯑꯗꯨꯒ ꯃꯈꯣꯏꯗ ꯄꯤꯕ ꯐꯣꯟ, ꯃꯦꯃꯣꯔꯤ ꯀꯥꯔꯗ ꯍꯥꯞꯄ ꯌꯥꯗꯦ, ꯐꯣꯇꯣ ꯀꯥꯞꯄ ꯌꯥꯍꯟꯕ ꯌꯥꯗꯦ, ꯏꯟꯇꯔꯅꯦꯠ ꯌꯥꯍꯟꯕ ꯌꯥꯗꯦꯀꯣ꯫ ꯐꯅꯤ ꯁꯥꯔ, ꯑꯩ ꯌꯥꯝꯅ ꯀꯟꯅ ꯍꯣꯠꯅꯖꯔꯤ꯫ ꯆꯠꯂꯣ, ꯆꯥꯛ ꯆꯥꯕꯒꯤ ꯃꯇꯝ ꯌꯧꯗꯣꯔꯦ꯫ ꯄꯔꯦꯡ ꯂꯦꯞꯍꯜꯂꯣ꯫ ꯑꯗꯨꯒꯅꯦ, ꯅꯨꯡꯊꯤꯟꯗꯤ ꯊꯕꯛ ꯁꯨꯕ ꯄꯨꯊꯣꯛꯀꯗꯕꯅꯤ꯫ ꯐꯅꯤ ꯁꯥꯔ꯫ ꯊꯣꯛꯂꯛꯑꯣ, ꯊꯣꯛꯂꯛꯑꯣ, ꯃꯌꯥꯝ ꯑꯝꯇ ꯊꯣꯛꯂꯛꯑꯣ꯫ ꯃꯌꯥꯝ ꯄꯔꯦꯡ ꯑꯝꯇ ꯊꯣꯛꯂꯛꯑꯣ, ꯄꯔꯦꯡ ꯑꯝꯇ ꯊꯣꯛꯂꯛꯑꯣ꯫ ꯆꯥꯛ ꯆꯥꯕꯒꯤ ꯃꯇꯝ ꯌꯧꯔꯦꯅꯦ, ꯑꯝꯇ ꯊꯣꯛꯂꯛꯑꯣꯅꯦ꯫ ꯑꯝꯇ ꯊꯣꯛꯂꯛꯑꯣ꯫ ꯍꯩ, ꯅꯈꯣꯏ ꯑꯗ ꯄꯔꯦꯡ ꯄꯔꯦꯡꯗꯨ ꯀꯥꯏꯍꯟꯒꯅꯨꯅꯦ꯫ ꯄꯔꯦꯡꯗꯨ ꯀꯥꯏꯍꯟꯒꯅꯨ꯫ ꯀꯔꯤꯅꯣ ꯅꯈꯣꯏꯕꯨ ꯑꯁꯨꯛ ꯀꯨꯏꯅ ꯖꯦꯜꯁꯤ ꯂꯩꯔꯤꯁꯤ ꯅꯣꯏ ꯈꯪꯗ꯭ꯔꯤꯕꯣ ꯍꯧꯖꯤꯛ ꯐꯥꯎꯕ? ꯍꯩ, ꯅꯈ꯭ꯋꯥꯡꯗꯨꯗꯅꯦ ꯆꯩꯁꯤꯅ ꯀꯟꯊꯅꯤꯀꯣ꯫ ꯄꯔꯦꯡ ꯄꯔꯦꯡ ꯂꯦꯞꯄꯣ꯫ ꯑꯩꯈꯣꯏ ꯄꯥꯕꯨꯡ ꯍꯜꯂꯦ꯫ ꯂꯥꯛꯑꯣ, ꯆꯠꯁꯤ ꯂꯥꯛꯑꯣ꯫ ꯂꯥꯛꯑꯣ꯫ ꯍꯣꯏ꯫ ꯅꯤꯡꯊꯧ, ꯂꯥꯛꯑꯣꯅꯦ꯫ ꯂꯥꯛꯏ, ꯂꯥꯛꯏ꯫ ꯄꯥꯕꯨꯡ꯫ ꯅꯈꯣꯏꯒꯩꯒ ꯌꯥꯝꯅ ꯀꯟꯅ ꯅꯛꯁꯟꯅꯅ ꯂꯩꯒꯨꯝꯁꯦ ꯍꯥꯏꯔꯒ ꯑꯩꯒ ꯅꯪꯒ ꯃꯄꯥ ꯃꯆꯥꯅꯦ ꯍꯥꯏꯕꯁꯤ ꯈꯪꯍꯟꯗꯕ ꯐꯩꯅꯦ꯫ ꯄꯥꯕꯨꯡ, ꯃꯥꯅ ꯄꯥꯕꯨꯡꯒꯤ ꯃꯅꯥꯛꯇ ꯆꯪꯉꯒ ꯃꯨꯟꯅ ꯈꯪꯕꯒꯤ ꯃꯑꯣꯡ ꯇꯧꯏ ꯍꯥꯏꯗꯨꯗꯤ꯫ ꯑꯗꯨ ꯑꯣꯏꯔꯁꯨ ꯆꯤꯡꯅꯍꯟꯒꯗꯕꯅꯤ꯫ ꯄꯥꯕꯨꯡ, ꯈꯕꯔꯗ ꯅꯍꯥꯟ ꯌꯥꯎꯕ ꯃꯤ ꯃꯊꯪ ꯃꯊꯪ ꯍꯥꯠꯂꯦꯕ ꯅꯨꯄꯥꯗꯣ ꯖꯦꯜꯁꯤꯗ ꯂꯥꯛꯈ꯭ꯔꯦ꯫ ꯀꯔꯤ? ꯁꯤꯗ ꯂꯩꯔꯤꯁꯤꯗ ꯃꯁꯛ ꯈꯪꯕ꯭ꯔꯥ? ꯃꯁꯤꯗ ꯌꯥꯎꯔꯤꯕ ꯃꯤꯁꯤꯡꯁꯤꯗ ꯃꯁꯛ ꯈꯪꯕ꯭ꯔꯥ ꯌꯦꯡꯉꯨ꯫ ꯄꯥꯕꯨꯡ, ꯃꯥꯗꯤ ꯀꯔꯤꯒꯤ? ꯑꯩ, ꯌꯣꯠ ꯍꯥꯏꯕꯁꯤ ꯌꯣꯠꯅ ꯀꯛꯀꯗꯕꯅꯤꯅꯦ꯫ ꯃꯩꯗꯤ ꯃꯩꯅ ꯏꯠꯀꯗꯕ꯫ ꯑꯗꯨꯅ ꯃꯐꯝ ꯑꯁꯤꯗ ꯂꯩꯕ ꯑꯃꯔꯕꯨ ꯃꯍꯥꯛꯄꯨ ꯃꯥꯏꯊꯤꯕ ꯄꯤꯒꯦ ꯍꯥꯏꯔꯗꯤ ꯃꯗꯨ ꯑꯩꯈꯣꯏꯒꯤ ꯃꯤ ꯑꯣꯏꯅꯕ ꯍꯣꯠꯅꯒꯗꯕꯅꯤꯅꯦ꯫ ꯄꯥꯕꯨꯡ, ꯑꯥꯗ ꯂꯩꯔꯦ, ꯇꯨ ꯑꯥꯗ ꯂꯩꯔꯦ꯫ ꯂꯥꯛꯑꯣ, ꯆꯠꯁꯤ ꯂꯥꯛꯑꯣ, ꯑꯩꯒ ꯋꯥꯔꯤ ꯁꯥꯟꯅꯒꯦ꯫ ꯑꯗꯨꯒꯅꯦ, ꯑꯩꯈꯣꯏꯒꯤ ꯃꯤ ꯑꯣꯏꯅꯕ ꯍꯣꯠꯅꯁꯤ꯫ ꯂꯥꯛꯑꯣ, ꯆꯠꯁꯤ ꯂꯥꯛꯑꯣ꯫ ꯍꯣꯏ, ꯄꯥꯕꯨꯡ꯫ ꯂꯥꯛꯑꯣ, ꯅꯤꯡꯊꯝ, ꯄ꯭ꯔꯦꯝ, ꯂꯥꯛꯑꯣ꯫ ꯁꯨꯔ ꯂꯥꯛꯑꯣꯅꯦ꯫ ꯂꯩ, ꯂꯩ꯫ ꯏꯕꯨꯡꯉꯣ, ꯅꯪꯗꯤ ꯏꯅꯧ ꯅꯧꯅ ꯉꯁꯤ ꯆꯪꯉꯦ ꯍꯥꯏꯕꯗꯨ ꯅꯠꯇ꯭ꯔꯣ? ꯀꯔꯤ? ꯏꯕꯨꯡꯉꯣ, ꯁꯤꯅꯤ꯫ ꯑꯩꯁꯦ ꯐꯣꯔꯦꯁꯠꯀꯤ ꯃꯤꯅꯤꯁꯇꯔ ꯊꯧꯕ ꯍꯥꯏꯕꯗꯨꯅꯤ, ꯏꯕꯨꯡꯉꯣ꯫ ꯑꯩꯁꯦ ꯃꯇꯤꯛ ꯃꯌꯥꯏ ꯌꯥꯝꯅ ꯂꯩꯈ꯭ꯔꯕ, ꯑꯗꯨꯒ ꯇꯧꯒꯦ ꯍꯥꯏꯕꯗ ꯇꯧꯕ ꯉꯝꯕ ꯃꯤꯅꯤ꯫ ꯑꯗꯨꯕꯨ ꯑꯩꯁꯤ ꯃꯐꯝ ꯑꯁꯤꯗ, ꯑꯩꯁꯦ ꯑꯉꯥꯡ ꯑꯃꯈꯛꯅ ꯃꯔꯝ ꯑꯣꯏꯗꯨꯅ ꯃꯔꯝ ꯆꯥꯗꯅ ꯖꯦꯜ ꯑꯁꯤꯗ ꯆꯪꯂꯛꯏ꯫ ꯑꯗꯨꯒ ꯃꯁꯤ ꯄꯨꯝꯅꯃꯛ ꯑꯁꯦ, ꯃꯁꯤ ꯄꯨꯝꯅꯃꯛ ꯑꯁꯤꯕꯨ ꯊꯣꯛꯍꯜꯂꯤꯕꯗꯨ ꯖꯦꯜ ꯑꯁꯤꯒꯤ ꯃꯅꯨꯡꯗ ꯂꯩꯕ ꯑꯃꯔ ꯀꯧꯕ ꯑꯃꯈꯛꯅꯤ꯫ ꯇꯨ, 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 ꯑꯥꯗ ꯂꯩꯔꯤꯁꯤ ꯌꯦꯡꯉꯨ꯫ ꯃꯁꯥ ꯃꯎ ꯐꯗ꯭ꯔꯥ? ꯇꯨ, ꯃꯁꯦ ꯌꯥꯝꯅ ꯃꯄꯥꯡꯒꯜ ꯐꯈ꯭ꯔꯖꯥꯠꯅꯤ꯫ ꯃꯥꯒ ꯂꯝꯕꯥ ꯄꯥꯅꯕ ꯖꯦꯜ ꯑꯁꯤꯗ ꯂꯩꯇꯦ꯫ ꯑꯗꯨ ꯑꯩꯅ ꯍꯥꯏꯕ ꯌꯥ ꯇꯥꯔꯒꯗꯤ, ꯅꯪꯕꯨ ꯃꯐꯝ ꯑꯁꯤꯗꯒꯤ ꯊꯨꯅ ꯂꯧꯊꯣꯛꯅꯕ, ꯑꯗꯨꯒ ꯅꯪꯒꯤ ꯃꯇꯦꯡ ꯁꯣꯏꯗꯅ ꯄꯥꯡꯒꯦ꯫ ꯏꯄꯥꯅ ꯃꯐꯝ ꯑꯁꯤꯗꯒꯤ ꯊꯣꯛꯈ꯭ꯔꯒꯗꯤ, ꯅꯪꯒꯤꯗꯤ ꯅꯅꯤꯡ ꯊꯨꯡꯕ ꯍꯥꯏꯕꯗꯨ ꯑꯣꯏꯒꯅꯤ꯫ ꯑꯗꯨꯒ ꯅꯪꯅ ꯍꯌꯦꯡ ꯖꯦꯜ ꯑꯁꯤꯗꯒꯤ ꯊꯣꯛꯂꯛꯂꯕꯁꯨ, ꯑꯩꯅ ꯃꯤꯅꯤꯁꯇꯔ ꯑꯣꯏꯗꯨꯅ ꯂꯩꯔꯕ, ꯑꯗꯨꯒ ꯑꯩꯅ ꯃꯤꯅꯤꯁꯇꯔ ꯑꯣꯏꯗ꯭ꯔ ꯐꯥꯎꯕꯗ ꯅꯪꯒꯤ ꯃꯇꯦꯡ ꯁꯣꯏꯗꯅ ꯄꯥꯡꯒꯅꯤ꯫ ꯏꯄꯥꯒꯤ ꯃꯇꯦꯡ ꯄꯥꯡꯉꯨꯗꯅ꯫ ꯄꯥꯕꯨꯡ, ꯑꯩꯗꯤ ꯃꯔꯝ ꯂꯩꯇꯅ ꯃꯤꯒꯗꯤ ꯈꯠꯅꯕ ꯇꯜꯂꯦ꯫ ꯉꯁꯤ ꯐꯥꯎꯕ ꯑꯩꯗꯤ ꯑꯩꯉꯣꯟꯗ ꯂꯥꯜꯂꯛꯇꯕ ꯃꯤꯗꯤ ꯑꯩꯗꯤ ꯀꯅꯥꯝꯇꯒ ꯈꯠꯅꯗꯦ꯫ ꯑꯗꯨꯒ ꯑꯩꯉꯣꯟꯗ ꯂꯥꯜꯂꯛꯑꯗꯤ ꯑꯩꯗꯤ ꯂꯦꯝꯅ ꯊꯥꯗꯦ꯫ ꯃꯗꯨꯃꯛꯅꯅꯤ ꯑꯩꯅ ꯑꯩꯒꯤ ꯊꯣꯛꯈꯤꯕ ꯃꯤꯍꯥꯠꯁꯤꯡ ꯑꯗꯨ꯫ ꯄꯥꯕꯨꯡ ꯍꯣꯏ ꯇꯥꯕꯤꯔꯝꯒꯅꯤ꯫ ꯍꯣꯏꯅꯦ, ꯍꯣꯏꯅꯦ, ꯇꯥꯔꯦꯅꯦ꯫ ꯅꯪꯒꯤ ꯅꯊꯧꯅꯥꯗꯨ ꯇꯥꯕꯗꯒꯤꯅꯤꯅꯦ꯫ ꯑꯗꯣ ꯃꯁꯦ, ꯃꯁꯤ ꯌꯥꯝ ꯐꯠꯇꯕ꯫ ꯖꯦꯜ ꯑꯁꯤꯒꯤ ꯃꯅꯨꯡꯗ ꯃꯥꯅ ꯍꯦꯔꯣ ꯁꯥꯗꯅ ꯀꯤꯡ ꯑꯣꯏꯗꯅ ꯂꯩꯔꯕꯅꯤ꯫ ꯌꯦꯡꯉꯨ, ꯃꯍꯥꯛꯄꯨ ꯅꯝꯊꯗ꯭ꯔꯕꯗꯤ ꯅꯣꯡꯃꯗꯤ ꯅꯉꯣꯟꯗꯁꯨ ꯃꯥꯅ ꯁꯣꯏꯗꯅ ꯑꯦꯇꯦꯛ ꯇꯧꯔꯛꯀꯅꯤ꯫ ꯅꯪꯒꯤ ꯅꯊꯛ ꯊꯣꯡꯂꯛꯀꯅꯤ꯫ ꯄꯥꯕꯨꯡ, ꯇꯧꯅꯤꯡꯕ ꯇꯧꯁꯅꯨ꯫ ꯑꯩꯗꯤ ꯃꯐꯝꯁꯤꯗ ꯈꯠꯅ ꯆꯩꯅꯕ ꯂꯥꯛꯄ ꯅꯠꯇꯦ꯫ ꯑꯗꯨꯕꯨ ꯖꯦꯜꯒꯤ ꯃꯅꯨꯡꯁꯤꯗ ꯑꯣꯏꯔꯁꯨ ꯑꯩꯉꯣꯟꯗ ꯍꯧꯔꯛꯄ ꯃꯤꯗꯨꯗꯤ ꯑꯩꯅ ꯂꯦꯝ ꯊꯥꯔꯣꯏ꯫ ꯑꯗꯨꯅꯤ, ꯑꯗꯨꯅꯤ, ꯑꯗꯨꯅꯤ꯫ ꯑꯗꯨ ꯃꯥꯅ ꯅꯉꯣꯟꯗ ꯍꯧꯔꯛꯄꯁꯤꯗꯤ ꯁꯨꯡꯁꯣꯏ ꯁꯣꯏꯗ꯭ꯔꯦ꯫ ꯑꯦ, ꯅꯄꯥꯁꯤ ꯃꯤꯅꯤꯁꯇꯔ ꯊꯧꯕꯅꯤꯅꯦ, ꯊꯧꯕ꯫ ꯊꯧꯕ ꯑꯩꯒ ꯅꯛꯅꯔꯗꯤ ꯏꯕꯨꯡꯉꯣ, ꯅꯪ ꯃꯤ ꯑꯣꯏꯗꯣꯔꯤꯕꯅꯤꯅꯦ꯫ ꯑꯩꯅ ꯍꯦꯛ ꯊꯣꯛꯈꯤꯕꯒ ꯍꯌꯦꯡ ꯅꯪ ꯐꯣꯔꯦꯁꯠꯀꯤ ꯔꯦꯟꯖꯔ ꯑꯣꯏꯅ ꯑꯩ ꯊꯕꯛ ꯑꯃ ꯀꯣꯛ ꯍꯥꯞꯆꯤꯟꯕꯤꯗꯣꯔꯤꯅꯤꯅꯦ꯫ ꯑꯩꯉꯣꯟꯗ ꯊꯥꯖꯧꯅꯦ꯫ ꯑꯦ, ꯃꯥꯒꯤꯁꯤ ꯌꯥꯗꯤ ꯌꯥꯅꯤꯡꯕ ꯃꯥꯜꯂꯦ꯫ ꯃꯨꯟꯅ ꯈꯜꯂꯤ ꯃꯥ ꯈꯗꯥꯡ ꯄꯥꯏꯔꯒ꯫ ꯄꯥꯕꯨꯡ, ꯃꯗꯨ ꯑꯩ ꯀꯌꯥ ꯅꯨꯡꯉꯥꯏꯗꯧ ꯃꯥꯟꯗꯦ꯫ ꯑꯩꯉꯣꯟꯗ ꯍꯧꯔꯛꯇꯕ ꯃꯤꯗꯗꯤ ꯑꯩ ꯈꯠꯅꯕ ꯇꯜꯂꯤ꯫ ꯃꯔꯝ ꯂꯩꯇꯅ ꯑꯩ ꯃꯤ ꯍꯥꯠꯄꯁꯨ ꯄꯥꯝꯗꯦ꯫ ꯑꯗꯨꯕꯨ ꯑꯩꯅ ꯍꯥꯏꯖꯔꯤꯁꯤ, ꯑꯩꯉꯣꯟꯗ ꯍꯧꯔꯛꯑꯗꯤ ꯁꯤꯒꯤ ꯄꯨꯈꯝꯁꯦ, ꯃꯁꯤꯒꯤ ꯄꯨꯈꯝꯁꯦ, ꯁꯤ ꯈꯨꯠꯅ ꯄꯥꯏꯔꯒ ꯁꯨꯃꯥꯏꯅ꯫ ꯑꯦ, ꯏꯕꯨꯡꯉꯣ, ꯏꯕꯨꯡꯉꯣ, ꯆꯥꯛ ꯄꯨꯈꯝꯗꯣ ꯂꯣꯏ ꯁꯨꯞꯆꯟꯈ꯭ꯔꯦꯅꯦ꯫ ꯏꯕꯨꯡꯉꯣ, ꯑꯦ, ꯉꯥꯏꯈꯣꯅꯦ, ꯉꯥꯏꯈꯣꯅꯦ, ꯑꯃꯨꯛꯇ ꯉꯥꯏꯈꯣꯅꯦ꯫ ꯑꯁ, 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 ꯑꯗꯨꯅꯤꯅꯦ, ꯅꯪꯒꯤ ꯅꯊꯧꯅꯥꯗꯨꯅꯤ꯫ ꯑꯁ, ꯄꯨꯈꯝꯁꯨ ꯂꯣꯏꯅ ꯀꯣꯟꯁꯤꯟꯈ꯭ꯔꯦꯅꯦ ꯆꯦꯗꯧꯅ꯫ ꯑꯗꯨꯅꯤ ꯄꯥꯕꯨꯡ, ꯑꯩꯉꯣꯟꯗ ꯍꯧꯔꯛꯑꯗꯤ ꯑꯩ ꯂꯦꯝ ꯊꯥꯔꯣꯏ꯫ ꯑꯗꯨꯕꯨ ꯃꯔꯝ ꯂꯩꯇꯅꯗꯤ ꯑꯩꯗꯤ ꯃꯤꯗꯤ ꯍꯥꯠꯂꯣꯏ꯫ ꯑꯩ ꯃꯣꯏ ꯍꯦꯟꯖꯥꯡꯁꯤ ꯆꯥ ꯌꯥꯕ꯭ꯔꯥ ꯌꯦꯡꯈꯤꯒꯦ꯫ ꯑꯦ, ꯆꯠꯈ꯭ꯔꯦꯅꯦ꯫ ꯑꯁ, ꯃꯊꯧꯅꯥꯁꯤꯗꯤ꯫ ꯁꯤꯗꯤ ꯑꯩꯈꯣꯏꯒ ꯂꯣꯏꯅꯒꯗꯕꯅꯤꯗꯅ꯫ ꯃꯥꯒꯤ ꯃꯅꯥꯛꯇ ꯅꯛꯁꯜꯂꯒ ꯌꯦꯡꯕ ꯇꯥꯔꯦꯗꯅ꯫ ꯄꯥꯕꯨꯡ, ꯄ꯭ꯔꯦꯝꯒ ꯅꯤꯡꯊꯧꯒ ꯑꯁꯤꯒꯤ ꯃꯅꯥꯛꯁꯤ ꯊꯥꯖꯤꯜꯂꯁꯤ꯫ ꯀꯅꯥꯒꯤ ꯃꯅꯥꯛꯇ? ꯑꯃꯔꯒꯤ ꯃꯅꯥꯛꯇꯅꯤꯗꯅ, ꯄꯥꯕꯨꯡ꯫ ꯑꯦ, ꯑꯃꯔꯒꯤ ꯃꯅꯥꯛꯇꯗꯤ ꯃꯈꯣꯏ ꯑꯅꯤꯗꯤ ꯀꯔꯤ ꯊꯥꯔꯨꯗꯣꯏꯕ? ꯄꯥꯎ ꯑꯃ ꯍꯦꯛꯇ ꯁꯦꯔꯥꯟ ꯇꯨꯔꯥꯟ ꯇꯝꯁꯤꯜꯍꯜꯂꯁꯤ꯫ ꯀꯔꯤ ꯄꯥꯎ ꯇꯝꯍꯟꯗꯣꯏꯕ? ꯑꯅꯧꯕ ꯆꯪꯉꯛꯏ ꯅꯨꯄꯥꯁꯤꯅ ꯃꯥꯅ ꯃꯐꯝ ꯑꯁꯤꯒꯤ ꯅꯤꯡꯊꯧ ꯑꯣꯏꯔꯦ꯫ ꯍꯥꯟꯅ ꯂꯩꯔꯝꯕ ꯅꯤꯡꯊꯧꯗꯨ ꯃꯋꯥ ꯂꯧꯗꯦ꯫ ꯃꯉꯣꯟꯗ ꯍꯧꯔꯛꯄꯈꯩ ꯃꯥꯅ ꯐꯨꯒꯅꯤ, ꯍꯥꯠꯀꯅꯤ꯫ ꯃꯤ ꯃꯔꯤ ꯃꯉꯥ ꯀꯟꯊꯠꯂꯝꯃꯒ ꯍꯥꯠꯂꯝꯃꯒ ꯂꯥꯛꯏꯅꯤ꯫ ꯃꯥꯒꯤ ꯂꯝꯕꯥ ꯂꯩꯇꯦꯅ ꯆꯪꯁꯤꯜꯂꯒ ꯄꯥꯎ ꯇꯝꯁꯤꯜꯂꯨꯒꯦ꯫ ꯍꯩ, ꯍꯩ, ꯄꯥꯎ ꯇꯝꯃꯨꯕ ꯃꯤꯗꯨ ꯑꯃꯨꯛ ꯁꯨꯞꯆꯜꯂ ꯊꯥꯗꯣꯔꯗꯤ ꯀꯃꯥꯏ ꯇꯧꯅꯤ? ꯌꯥꯅꯤ, ꯌꯥꯅꯤ꯫ ꯇ꯭ꯔꯥꯏ ꯇꯧꯔꯒ ꯌꯦꯡꯁꯤ꯫ ꯐꯨꯔꯛꯑꯒ ꯐꯨꯔꯦ, ꯁꯤꯔꯒ ꯁꯤꯔꯦꯗꯅ꯫ ꯑꯗꯨꯕꯨ ꯃꯈꯣꯏ ꯑꯅꯤꯁꯤꯒꯤ ꯃꯅꯨꯡꯗ ꯑꯃꯔ ꯍꯥꯏꯔꯤꯁꯤꯗꯤ ꯑꯩꯈꯣꯏꯒꯤ ꯌꯦꯛꯅꯕ ꯑꯣꯏꯔꯕꯅꯤꯅ, ꯑꯅꯧꯕ ꯆꯪꯂꯛꯂꯤꯕꯁꯤ ꯃꯁꯤꯅ ꯑꯩꯈꯣꯏꯒꯤ ꯈꯨꯠꯂꯥꯏ ꯑꯣꯏꯅ ꯁꯤꯖꯤꯟꯅꯔꯗꯤ, ꯑꯩꯈꯣꯏꯗꯁꯨ ꯆꯥꯔꯖꯁꯦ ꯂꯥꯛꯑꯔꯣꯏ ꯍꯥꯏꯔꯤꯕ꯫ ꯃꯈꯣꯏ ꯑꯣꯏꯅ ꯊꯦꯡꯅꯕꯅ ꯐꯠꯇ꯭ꯔꯣ, ꯄꯥꯕꯨꯡ? ꯑꯩꯒꯤ ꯏꯆꯥꯅꯨꯄꯥꯅꯤ ꯍꯥꯏꯕꯗꯤ ꯌꯥꯏꯅꯦ ꯅꯪꯁꯨ꯫ ꯆꯠꯂꯣ, ꯐꯥꯖꯤꯜꯂꯨ꯫ ꯅꯈꯣꯏꯒꯤ ꯁꯤꯗꯒꯤ ꯅꯤꯡꯊꯧꯒ ꯄ꯭ꯔꯦꯝꯒ ꯑꯅꯤꯁꯦ ꯊꯥꯖꯤꯜꯂꯨ꯫ ꯐꯔꯦ ꯄꯥꯕꯨꯡ, ꯑꯩ ꯃꯣꯏꯅꯤꯗ ꯑꯝꯇ ꯍꯥꯏꯒꯦ꯫ ꯄ꯭ꯔꯦꯝ, ꯄ꯭ꯔꯦꯝ, ꯅꯤꯡꯊꯧ, ꯁꯤ ꯂꯥꯎ, ꯁꯤꯗ ꯑꯝꯇ ꯂꯥꯎ꯫ ꯀꯔꯤꯅꯣ? ꯀꯔꯤ ꯇꯧꯔꯦ ꯍꯥꯏꯅꯣ? ꯑꯃꯔꯒꯤ ꯃꯅꯥꯛꯇ ꯆꯪꯉꯒ ꯑꯅꯧꯕ ꯂꯥꯛꯂꯤꯕ ꯃꯁꯥ ꯃꯎ ꯐꯕ ꯅꯨꯄꯥ, ꯃꯤ ꯍꯥꯠꯄꯒꯤ ꯆꯪꯉꯛꯏ ꯅꯨꯄꯥꯁꯦ, ꯃꯁꯤꯁꯤꯅ ꯃꯐꯝ ꯑꯁꯤꯒꯤ ꯃꯥ ꯅꯤꯡꯊꯧ ꯑꯣꯏꯍꯧꯔꯦ꯫ ꯍꯥꯟꯅꯒꯤ ꯅꯤꯡꯊꯧꯗꯨ ꯃꯋꯥ ꯂꯧꯗꯦ꯫ ꯑꯗꯨꯒ ꯖꯦꯜ ꯑꯁꯤꯗ ꯃꯍꯥꯛꯀ ꯐꯨꯅꯅꯤꯡꯕ, ꯃꯍꯥꯛꯀ ꯂꯝꯕꯥ ꯇꯧꯅꯤꯡꯕ ꯃꯤ ꯂꯩꯔꯗꯤ ꯊꯣꯛꯂꯛꯑꯣ ꯍꯥꯏꯌꯦꯅ ꯉꯁꯥꯏꯗꯒꯤ ꯀꯣꯏꯂꯥꯎ ꯂꯥꯎ ꯂꯩ ꯍꯥꯏꯗꯅ ꯆꯪꯁꯤꯜꯂꯒ ꯄꯥꯎ ꯇꯝꯕꯁꯨ꯫ ꯎꯏ, ꯀꯩꯅꯣ ꯍꯥꯏꯁꯤꯕꯣ? ꯅꯍꯥꯟ ꯈꯛꯇ ꯕꯥꯠꯔꯨꯝꯗ ꯐꯨꯔꯛꯄꯒꯤ, ꯀꯥꯎꯔꯛꯄꯒꯤ ꯑꯗꯨꯐꯥꯎ ꯅꯥꯕ ꯐꯠꯇ꯭ꯔꯤ, ꯊꯥꯖꯤꯟ ꯅꯥꯕ ꯐꯠꯇ꯭ꯔꯤꯀꯣ꯫ ꯀꯩꯅꯣ ꯍꯥꯏꯁꯤꯕꯣ? ꯑꯁ, ꯀꯩꯁꯨ ꯀꯥꯏꯗꯦꯍꯦ꯫ ꯄꯥꯎꯗꯨ ꯈꯛꯇ ꯇꯝꯃꯨꯆꯣ ꯍꯥꯏꯕꯅꯤꯅꯦ꯫ ꯀꯔꯤꯁꯨ ꯀꯤꯔꯨꯅꯨꯅꯦ꯫ ꯃꯁꯤ ꯒꯙꯥꯁꯤꯗꯤ꯫ ꯆꯠꯂꯣ, ꯇꯝꯃꯨꯆꯣ, ꯆꯠꯂꯣ꯫ ꯑꯁ, ꯑꯐꯕ ꯑꯃꯠꯇ ꯍꯥꯏꯔꯛꯇꯦ꯫ ꯃꯄꯥꯟꯗ ꯂꯩꯔꯦ, ꯃꯣꯏꯅ ꯑꯗꯨꯝ ꯁꯤꯟꯅꯩ꯫ ꯃꯅꯨꯡꯁꯤꯗ ꯂꯩꯔꯦ, ꯃꯣꯏ ꯃꯄꯥ ꯃꯆꯥꯁꯤꯗꯤ ꯁꯩꯇ꯫ ꯆꯠ, ꯑꯃꯨꯛꯇ ꯆꯠ, ꯑꯝꯇ ꯍꯥꯏꯔꯨꯆꯣ, ꯆꯠꯂꯣ ꯍꯥꯏꯕ꯫ ꯍꯣꯏ, ꯍꯣꯏ꯫ ꯑꯁ, ꯆꯩ ꯆꯥꯕ ꯆꯠꯄꯒ ꯆꯞ ꯃꯥꯟꯅꯗꯣꯏꯅꯦ ꯇꯧꯔꯤꯁꯦ꯫ ꯑꯃꯔ, ꯑꯃꯔ, ꯀꯩꯅꯣꯝꯇ ꯍꯥꯏꯖꯒꯦꯕ꯫ ꯀꯩꯅꯣ? ꯑꯩꯒꯤ ꯈꯨꯐꯨꯗꯨ ꯈꯪꯗ꯭ꯔꯤꯕꯣ? ꯍꯧꯖꯤꯛ ꯐꯥꯎꯕ ꯑꯩꯒꯤ ꯈꯨꯐꯨꯗꯨ, ꯑꯩꯒꯤ ꯈꯨꯐꯨꯗꯨ ꯄꯦꯟꯗ꯭ꯔꯤꯕꯣ? ꯅꯠꯇꯦ, ꯁꯥꯎꯒꯤꯅꯨ, ꯁꯥꯎꯒꯤꯅꯨ꯫ ꯑꯩꯈꯣꯏꯗꯤ ꯈꯠꯅꯒꯦꯅ ꯂꯥꯛꯄ ꯅꯠꯇꯦ꯫ ꯇꯨ, ꯑꯁꯤꯗ ꯑꯥꯗ ꯂꯩꯔꯤꯕ ꯅꯨꯄꯥꯁꯦ ꯃꯤ ꯍꯥꯠꯂꯨꯔꯒ ꯆꯪꯉꯛꯄꯅꯤ꯫ ꯃꯤꯁꯨ ꯃꯥꯁꯨ ꯃꯔꯤ ꯃꯉꯥ ꯊꯕꯠ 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 ꯀꯛꯊꯠꯇꯅ ꯃꯩ ꯊꯥꯗꯅ꯫ ꯑꯗꯨ ꯃꯥꯅ ꯍꯧꯖꯤꯛ ꯍꯥꯏꯍꯧꯔꯤꯕ, ꯁꯤꯒꯤ ꯃꯐꯝꯁꯤꯒꯤ ꯈ꯭ꯋꯥꯏꯗꯒꯤ ꯐꯥꯎꯕꯗꯨ ꯀꯅꯥꯅꯣ? ꯑꯗꯨ ꯃꯉꯣꯟꯗ ꯄꯥꯎ ꯍꯥꯏꯔꯨꯆꯣ꯫ ꯍꯧꯖꯤꯛꯇꯤ ꯃꯥꯅ ꯅꯤꯡꯊꯧ ꯑꯣꯏꯔꯅꯤ꯫ ꯑꯗꯨꯒ ꯍꯥꯟꯅꯒꯤꯗꯣ ꯑꯃꯠꯇ ꯆꯠꯅꯔꯔꯣꯏ꯫ ꯁꯤꯗꯩꯗ ꯃꯥꯒ ꯐꯨꯅꯕ ꯄꯥꯝꯃꯁꯨ ꯐꯨꯅꯁꯤ꯫ ꯑꯃꯠꯇ ꯂꯦꯝꯅ ꯊꯥꯔꯣꯏ ꯀꯥꯏꯅ ꯃꯑꯣꯡ ꯑꯃ ꯏꯇꯧ ꯇꯧꯍꯧꯔꯦ ꯃꯥꯅ꯫ ꯃꯥꯅ ꯊꯥꯔꯛꯄꯅꯦ꯫ ꯃꯥꯅ ꯍꯥꯏꯔꯛꯄꯅꯦꯕ꯫ ꯌꯥꯔꯦ, ꯆꯠꯂꯣ꯫ ꯃꯐꯝ ꯑꯁꯤꯗ ꯃꯤ ꯐꯨꯅꯕꯒꯤ ꯂꯩꯕ ꯅꯠꯇꯦ꯫ ꯑꯗꯨꯒ ꯑꯩꯒꯤ ꯏꯅꯥꯛꯇ ꯅꯈꯣꯏ ꯅꯛꯁꯜꯂꯛꯀꯅꯨ꯫ ꯅꯈꯣꯏ ꯀꯅꯥꯅꯣ ꯍꯥꯏꯕ ꯑꯩ ꯃꯨꯟꯅ ꯈꯪꯉꯤ꯫ ꯑꯗꯨꯒ ꯅꯈꯣꯏꯒꯤ ꯍꯨꯔꯥꯟꯕ ꯃꯤꯅꯤꯁꯇꯔꯁꯦ ꯑꯁꯤꯗꯁꯨ ꯇꯝꯃꯨ꯫ ꯑꯩꯒꯤ ꯅꯥꯛꯇ ꯅꯛꯁꯜꯂꯛꯀꯅꯨ, ꯑꯐꯕ ꯑꯣꯏꯔꯣꯏ ꯍꯥꯏꯌꯨ꯫ ꯑꯗꯨꯒ ꯑꯩꯒꯤ ꯄꯥꯎ ꯇꯝꯊꯣꯛ ꯇꯝꯖꯤꯟ ꯃꯤꯉꯣꯟꯗ ꯇꯧꯕ ꯌꯥꯔꯣꯏ꯫ ꯑꯩ ꯃꯐꯝ ꯑꯁꯤꯗ ꯃꯤ ꯈꯠꯅꯒꯦ, ꯃꯤ ꯍꯥꯠꯀꯦꯅ ꯂꯥꯛꯄ ꯅꯠꯇꯦ꯫ ꯑꯗꯨꯕꯨ ꯇꯉꯥꯏ ꯐꯗ꯭ꯔꯕꯗꯤ ꯑꯩꯉꯣꯟꯗ ꯁꯤꯡꯅꯕ ꯈꯨꯗꯤꯡꯃꯛ ꯑꯩꯅ ꯃꯥꯏꯊꯤꯕ ꯄꯤꯔꯛꯀꯅꯤ꯫ ꯑꯗꯨꯗ ꯅꯈꯣꯏꯁꯨ ꯌꯥꯎꯔꯛꯀꯅꯤ, ꯅꯈꯣꯏꯁꯨ꯫ ꯁꯥꯎꯈꯤꯅꯨ, ꯀꯩꯗꯧꯔꯒꯦ? ꯌꯥꯝ ꯁꯥꯎꯒꯟꯈ꯭ꯔꯦ ꯏꯇꯥꯎ ꯅꯪꯁꯦ꯫ ꯑꯩꯈꯣꯏꯗꯤ ꯄꯥꯎ ꯇꯝꯃꯨꯆꯣꯅ ꯁꯨꯝ ꯂꯥꯛꯆꯕ ꯈꯛꯇꯅꯤ꯫ ꯐꯔꯦ, ꯐꯔꯦ, ꯑꯗꯨꯗꯤ ꯃꯉꯣꯟꯗ ꯑꯃꯨꯛ ꯍꯥꯏꯔꯨꯔꯒꯦ꯫ ꯑꯦ, ꯈꯠꯅꯅꯕ ꯁꯤꯟꯒꯅꯨ꯫ ꯀꯔꯤꯒꯨꯝꯕ ꯐꯠꯇꯕ ꯊꯕꯛ ꯇꯧꯒꯦ ꯈꯜꯂꯕꯗꯤ ꯅꯈꯣꯏ ꯂꯦꯝꯅ ꯊꯥꯔꯣꯏ꯫ ꯐꯅꯤ, ꯐꯅꯤ, ꯐꯅꯤ꯫ ꯑꯁ, ꯌꯥꯍꯧꯗ꯭ꯔꯦ, ꯌꯥꯍꯧꯗ꯭ꯔꯦ꯫ ꯀꯔꯤꯝꯇ ꯌꯥꯍꯧꯗ꯭ꯔꯦ꯫ ꯍꯥꯏꯕ ꯈꯣꯠꯄ ꯀꯔꯤꯃꯠꯇ ꯇꯥꯍꯧꯗꯦ꯫ ꯀꯗꯥꯏꯗꯒꯤ ꯅꯣꯏꯅ ꯏꯟꯁꯤꯜꯂ ꯊꯥꯖꯤꯜꯂꯛꯏꯗꯨꯕꯣ? ꯐꯨꯗꯅꯕꯨ ꯁꯤꯕꯨ ꯁꯤꯒꯦ ꯇꯧꯏ꯫ ꯌꯥꯔꯦ, ꯌꯥꯔꯦ꯫ ꯁꯤꯒꯤ ꯃꯈꯥ ꯇꯥꯔꯛꯄꯗꯤ ꯇꯞꯅ ꯇꯞꯅ ꯃꯩ ꯏꯛꯀꯗꯕꯅꯤ꯫ ꯑꯅꯤꯁꯤ ꯑꯃꯒꯤ ꯋꯥ, ꯑꯃꯒꯤ ꯋꯥ, ꯑꯗꯨꯒ ꯈꯣꯏꯔꯥꯡ ꯈꯣꯏꯁꯥꯎꯅꯍꯜꯂꯒ ꯑꯅꯤꯁꯤ ꯊꯦꯡꯒꯥꯏꯅꯍꯟꯒꯗꯕꯅꯤ꯫ ꯃꯗꯨꯗ ꯑꯃꯔꯕꯨ ꯃꯍꯥꯛꯅ ꯍꯥꯠꯈ꯭ꯔꯣ, ꯑꯩꯈꯣꯏꯒꯤ ꯇꯣꯡꯖꯕꯅꯤ꯫ ꯑꯗꯨꯒ ꯂꯥꯏꯕꯛ ꯊꯤꯗꯅ ꯑꯃꯁꯤ ꯁꯤꯈ꯭ꯔꯁꯨ ꯑꯩꯈꯣꯏꯒꯤꯗꯤ ꯃꯥꯡꯖꯅꯤꯡꯉꯥꯏ ꯀꯔꯤꯝꯇ ꯂꯩꯇꯦꯅꯦ, ꯅꯠꯇ꯭ꯔꯥ? ꯑꯩꯈꯣꯏꯒꯤꯗꯤ ꯂꯃꯟ ꯈꯨꯝꯃꯒ ꯂꯣꯏꯔꯦ꯫ ꯌꯦꯡꯕ ꯇꯥꯔꯦꯗꯅ꯫ ꯃꯁꯤꯒꯤ ꯃꯇꯨꯡꯗ ꯖꯦꯜ ꯑꯗꯨꯒꯤ ꯃꯅꯨꯡꯗ ꯑꯃꯔ꯫ ꯏꯃꯥ, ꯉꯁꯤꯗꯤ ꯏꯃꯥꯕꯨ ꯌꯥꯝꯅ ꯅꯤꯡꯁꯤꯡꯉꯤ꯫ ꯏꯃꯥ, ꯅꯆꯥꯕꯨ ꯋꯥꯔꯧꯒꯅꯨꯀꯣ ꯏꯃꯥ꯫ ꯅꯨꯡꯁꯤꯔꯕ ꯏꯃꯥꯒꯤ ꯁꯛꯇꯝꯗꯣ ꯉꯁꯤꯗꯤ ꯅꯆꯥꯅ ꯌꯥꯝꯅ ꯎꯅꯤꯡꯉꯤ꯫ ꯑꯗꯨꯕꯨ ꯏꯃꯥ, ꯑꯩ ꯃꯐꯝ ꯑꯁꯤꯗꯒꯤ ꯌꯥꯝ ꯊꯨꯅ ꯊꯣꯛꯂꯛꯑꯅꯤ ꯏꯃꯥ꯫ ꯑꯩ ꯁꯣꯅꯤꯌꯥꯕꯨ ꯑꯣꯠꯈꯤꯕ, ꯁꯣꯅꯤꯌꯥꯒꯤ ꯃꯄꯨꯟꯁꯤꯕꯨ ꯂꯣꯏꯁꯤꯟꯈꯤꯕ ꯃꯤꯁꯤꯡ ꯑꯗꯣ ꯃꯈꯣꯏ ꯂꯣꯏꯁꯤꯟꯗꯕ ꯌꯥꯗꯕꯗꯒꯤ ꯏꯃꯥ, ꯏꯃꯥ ꯑꯃꯗꯤ ꯄꯥꯕꯨꯡꯒꯤ ꯌꯥꯊꯪ ꯑꯩꯅ ꯃꯇꯝ ꯈꯔ ꯍꯤꯛꯇꯣꯛꯈ꯭ꯔꯦ꯫ ꯑꯗꯨꯕꯨ ꯏꯃꯥ, ꯉꯁꯤꯗꯤ ꯖꯦꯜ ꯑꯁꯤꯒꯤ ꯃꯅꯨꯡꯗꯒꯤ ꯏꯃꯥ, ꯅꯨꯡꯁꯤꯔꯕ ꯃꯥꯂꯦꯝꯒꯤ ꯑꯣꯏꯅ ꯃꯃꯥꯁꯤꯡꯒꯤ ꯅꯨꯃꯤꯠ ꯑꯣꯏꯔꯤꯕ ꯅꯨꯃꯤꯠ ꯑꯁꯤꯗ ꯏꯃꯥꯕꯨ ꯅꯤꯡꯁꯤꯡꯉꯤ꯫ ꯏꯃꯥ, ꯅꯆꯥ ꯁꯣꯏꯗꯅ ꯊꯣꯛꯂꯛꯈꯤꯅꯤ ꯏꯃꯥ꯫ ꯏꯃꯥꯕꯨ ꯁꯦꯕꯥ ꯃꯇꯣꯝ ꯂꯣꯝꯅ ꯇꯧꯔꯛꯈꯤꯅꯤ꯫ ꯉꯁꯤ ꯑꯩꯅ ꯃꯥꯂꯦꯝ ꯑꯁꯤꯗ ꯃꯤ ꯑꯃ ꯑꯣꯏꯅ ꯑꯩꯅ ꯉꯁꯤ ꯍꯤꯡꯖꯔꯤꯕꯁꯦ, ꯏꯃꯥ, ꯏꯃꯥꯅ ꯄꯣꯛꯄꯤꯔꯝꯕꯒꯤꯅꯤ꯫ ꯏꯃꯥ, ꯑꯩ ꯁꯣꯏꯗꯅ ꯊꯣꯛꯂꯛꯈꯤꯅꯤ꯫ ꯅꯆꯥꯕꯨ ꯋꯥꯔꯧꯒꯅꯨꯀꯣ, ꯏꯃꯥ꯫ ꯅꯆꯥ ꯑꯃꯔꯅ ꯏꯃꯥꯕꯨ ꯉꯁꯤꯒꯤ ꯅꯨꯃꯤꯠ ꯑꯁꯤꯗ ꯅꯨꯡꯁꯤꯅ ꯁꯣꯟꯖꯔꯤ, ꯏꯃꯥ꯫ ꯅꯆꯥꯅ ꯏꯃꯥꯒꯤ ꯈꯣꯝꯂꯥꯡ ꯂꯃꯟ ꯁꯣꯏꯗꯅ ꯁꯤꯡꯂꯛꯈꯤꯅꯤ꯫ ꯅꯆꯥ ꯁꯣꯏꯗꯅ ꯏꯃꯥꯒꯤ ꯈꯣꯝꯂꯥꯡ ꯂꯃꯟ ꯁꯣꯏꯗꯅ ꯁꯤꯡꯂꯛꯈꯤꯅꯤ, ꯏꯃꯥ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯅꯨꯡꯒꯤ ꯃꯨꯔꯇꯤꯅꯕꯨ ꯅꯨꯡꯁꯤ ꯈꯪꯕ ꯍꯧꯅꯕꯔꯥ? ꯅꯨꯡꯒꯤ ꯊꯃꯣꯏꯗꯕꯨ ꯃꯤꯅꯨꯡꯁꯤꯒꯤ ꯏꯒꯤ ꯌꯥꯎꯔꯝꯒꯗꯔꯥ? ꯅꯪ ꯄꯥꯟꯕꯤ ꯑꯣꯏꯔꯝꯂꯕ, ꯃꯤꯅꯨꯡꯁꯤ ꯈꯪꯕꯤ ꯑꯃ ꯑꯣꯏꯔꯝꯂꯕ꯫ ꯅꯍꯥꯛꯅ ꯊꯃꯣꯏ ꯄꯥꯟꯕꯤ ꯑꯣꯏꯔꯝꯂꯕ, ꯃꯤꯅꯨꯡꯁꯤ ꯈꯪꯕꯤ ꯑꯃ ꯑꯣꯏꯔꯝꯂꯕ, ꯑꯁꯨꯛ ꯋꯥꯖꯔꯝꯂꯣꯏ ꯑꯩꯒꯤ ꯄꯨꯟꯁꯤ, ꯑꯁꯨꯛ ꯋꯥꯖꯔꯝꯂꯣꯏ ꯑꯩꯒꯤ ꯄꯨꯟꯁꯤ꯫ ꯃꯤꯀꯨꯞ ꯑꯃꯠꯇꯁꯨ ꯅꯣꯛꯆꯔꯝꯒꯅꯤ, ꯃꯤꯀꯨꯞ ꯑꯃꯠꯇꯁꯨ ꯅꯣꯛꯆꯔꯝꯒꯅꯤ, ꯅꯨꯡꯁꯤꯕꯩꯗꯃꯛ ꯋꯥꯖꯔꯝꯂꯣꯏ, ꯅꯨꯡꯁꯤꯕꯩꯗꯃꯛ ꯀꯞꯆꯔꯝꯂꯣꯏ꯫ ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯑꯗꯨꯛ ꯂꯨꯅ ꯅꯪ ꯑꯩ ꯍꯥꯏꯅꯈꯤꯕ ꯄꯨꯟꯁꯤꯒꯤ ꯂꯨꯔꯕ ꯋꯥꯐꯝꯗꯨꯕꯨ ꯑꯗꯨꯛ ꯂꯨꯅ ꯅꯪ ꯑꯩ ꯍꯥꯏꯅꯈꯤꯕ ꯄꯨꯟꯁꯤꯒꯤ ꯂꯨꯔꯕ ꯋꯥꯐꯝꯗꯨꯕꯨ ꯀꯔꯤꯒꯤꯅꯣ ꯅꯪꯅ ꯀꯥꯏꯍꯜꯂꯤꯕ? ꯀꯔꯤꯒꯤꯅꯣ ꯅꯪꯅ ꯀꯥꯏꯍꯜꯂꯤꯕ? ꯊꯃꯣꯏ ꯄꯥꯟꯗꯦꯕꯨ ꯇꯥꯛꯂꯝꯂꯤꯕꯔꯥ? ꯊꯃꯣꯏ ꯄꯥꯟꯗꯦꯕꯨ ꯇꯥꯛꯂꯝꯂꯤꯕꯔꯥ? ꯃꯁꯤꯕꯨ ꯅꯨꯡꯁꯤꯕꯒꯤ ꯍꯧꯅꯁꯥꯔꯥ? ꯃꯁꯤꯕꯨ ꯅꯨꯡꯁꯤꯕꯒꯤ ꯍꯧꯅꯁꯥꯔꯥ? ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ, ꯅꯨꯡꯒꯤ ꯃꯨꯔꯇꯤꯅꯕꯨ ꯅꯨꯡꯁꯤ ꯈꯪꯕ ꯍꯧꯅꯕꯔꯥ? ꯅꯨꯡꯒꯤ ꯊꯃꯣꯏꯗꯕꯨ ꯃꯤꯅꯨꯡꯁꯤꯒꯤ ꯏꯔꯤꯜ ꯌꯥꯎꯔꯝꯒꯗꯔꯥ?